ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯇꯝꯒ ꯆꯨꯅꯕ ꯈꯨꯠꯁꯨ ꯈꯨꯠꯂꯥꯏ ꯂꯩꯇꯕꯗꯒꯤ ꯃꯤꯇꯣꯞꯁꯤꯡ ꯆꯪꯁꯤꯜꯂꯛꯄ ꯊꯤꯡꯅꯅꯕ ꯍꯣꯠꯅꯕꯗ ꯖꯤꯔꯤꯕꯥꯝꯗ ꯄꯨꯂꯤꯁꯁꯤꯡꯅ ꯈꯨꯗꯣꯡꯆꯥꯗꯕ ꯃꯥꯌꯣꯛꯅꯔꯦ꯫ ꯑꯃꯗꯤ ꯕꯣꯂꯦꯔꯣ ꯄꯤꯀꯞ ꯑꯃꯅ ꯊꯣꯝꯕꯗꯒꯤ ꯃꯍꯩꯔꯣꯏ ꯅꯤꯄꯥꯟ ꯁꯣꯛꯂꯦ, ꯃꯍꯩꯔꯣꯏ ꯃꯔꯤꯒꯤ ꯐꯤꯕꯝ ꯂꯨꯔꯤ꯫ ꯍꯧꯖꯤꯛ ꯄꯥꯎ ꯁꯟꯗꯣꯛꯅ ꯄꯤꯖꯔꯤ꯫ ꯑꯁꯥꯝꯗ NRCꯒꯤ ꯑꯔꯣꯏꯕ ꯗ꯭ꯔꯥꯐ ꯂꯤꯁ ꯊꯣꯛꯈ꯭ꯔꯕ ꯃꯇꯨꯡꯗ ꯃꯅꯤꯄꯨꯔꯗ ꯃꯤꯇꯣꯞꯁꯤꯡ ꯆꯪꯂꯛꯄ ꯊꯤꯡꯅꯅꯕ ꯄꯨꯂꯤꯁꯅ ꯂꯧꯈꯠꯂꯤꯕ ꯊꯕꯛ ꯊꯧꯔꯝꯁꯤꯡꯗ ꯃꯇꯝꯒ ꯆꯨꯅꯕ ꯈꯨꯠꯁꯨ ꯈꯨꯠꯂꯥꯏ ꯌꯥꯎꯗꯕꯗꯒꯤ ꯈꯨꯗꯣꯡꯆꯥꯗꯕ ꯀꯌꯥ ꯃꯥꯌꯣꯛꯅꯍꯜꯂꯦ꯫ ꯃꯔꯨꯑꯣꯏꯅ ꯑꯁꯥꯝꯒ ꯌꯨꯝꯂꯣꯟꯅꯔꯤꯕ ꯖꯤꯔꯤꯕꯥꯝ ꯗꯤꯁꯇ꯭ꯔꯤꯛ ꯐꯥꯎꯗꯨꯅ ꯃꯤꯇꯣꯞꯁꯤꯡ ꯆꯪꯁꯤꯜꯂꯛꯄ ꯊꯤꯡꯅꯅꯕ ꯗꯤꯁꯇ꯭ꯔꯤꯛ ꯄꯨꯂꯤꯁ ꯖꯤꯔꯤꯕꯥꯝꯅ ꯑꯀꯟꯕ ꯆꯦꯛꯁꯤꯟ ꯊꯧꯔꯥꯡ ꯂꯧꯈꯠꯂꯤꯕꯅꯤ꯫ ꯖꯤꯔꯤꯕꯥꯝꯗ ꯂꯩꯔꯤꯕ ꯐꯣꯔꯦꯅꯔ ꯆꯦꯛ ꯄꯣꯁꯇ ꯃꯤꯇꯣꯞꯁꯤꯡ ꯆꯦꯛ ꯇꯧꯕ ꯃꯇꯝꯗ ꯑꯥꯏꯗꯦꯟꯇꯤꯇꯤ ꯀꯥꯔꯗꯁꯤꯡ ꯑꯁꯦꯡꯕꯔꯥ ꯁꯥꯁꯤꯟꯅꯕꯔꯥ ꯌꯦꯡꯅꯅꯕ QR code scanner ꯂꯩꯇꯕꯅ ꯈꯨꯗꯣꯡꯆꯥꯗꯕ ꯃꯥꯌꯣꯛꯅꯔꯤ꯫ ꯃꯣꯕꯥꯏꯜ ꯐꯣꯟꯒꯤ ꯁ꯭ꯀꯦꯅꯔ ꯑꯦꯞꯅ ꯆꯦꯛ ꯇꯧꯕ ꯍꯥꯏꯕꯁꯤ ꯀꯅꯥꯒꯨꯝꯕ ꯃꯤꯑꯣꯏ ꯑꯃꯒꯤ ꯑꯥꯏꯗꯦꯟꯇꯤꯇꯤ ꯑꯁꯤ ꯆꯨꯝꯕ꯭ꯔꯥ ꯆꯨꯝꯗꯕ꯭ꯔꯥ ꯌꯦꯡꯅꯕ ꯍꯣꯠꯅꯕꯗ ꯀꯣꯗꯁꯤꯡ ꯑꯁꯤ ꯑꯔꯥꯟꯕ ꯇꯧꯔꯝꯒꯗ꯭ꯔꯥ ꯍꯥꯏꯕꯒꯤ ꯆꯤꯡꯅꯕ ꯂꯩ꯫ ꯃꯇꯝꯒ ꯆꯨꯅꯕ ꯒꯦꯖꯦꯠꯁꯤꯡ ꯆꯦꯛ ꯄꯣꯁꯁꯤꯡ ꯑꯁꯤꯗ ꯊꯝꯕꯒꯤ ꯇꯉꯥꯏ ꯐꯗꯕ ꯂꯥꯛꯂꯤ꯫ ꯁꯥꯁꯤꯟꯅꯕ ꯆꯦ ꯆꯥꯡꯁꯤꯡ ꯁꯤꯖꯤꯟꯅꯗꯨꯅ ꯃꯤꯇꯣꯞ ꯀꯌꯥ ꯃꯔꯨꯝ ꯆꯪꯁꯤꯜꯂꯝꯕ ꯌꯥꯕꯒꯤ ꯑꯣꯏꯊꯣꯛꯄ ꯂꯩ ꯍꯥꯏꯔꯤ꯫ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯏꯁꯤꯡ ꯂꯝꯕꯤ ꯐꯥꯎꯗꯨꯅ ꯃꯤꯇꯣꯞꯁꯤꯡ ꯆꯪꯁꯤꯜꯂꯝꯒꯗ꯭ꯔꯥ ꯍꯥꯏꯗꯨꯅ ꯑꯍꯦꯟꯕ ꯐꯣꯔꯁ ꯊꯝꯗꯨꯅ ꯑꯌꯨꯛ ꯅꯨꯃꯤꯗꯥꯡ ꯈꯥꯏꯗꯅ ꯊꯕꯛ ꯂꯧꯈꯠꯂꯤ꯫ ꯅꯣꯡꯊꯛꯀꯤ ꯂꯝꯕꯤꯗꯁꯨ ꯃꯤꯇꯣꯞꯁꯤꯡ ꯁ꯭ꯇꯦꯠ ꯑꯁꯤꯗ ꯆꯪꯁꯤꯜꯂꯛꯄ ꯊꯤꯡꯅꯅꯕ ꯃꯅꯤꯄꯨꯔ ꯄꯨꯂꯤꯁꯀꯤ ꯑꯈꯟꯅꯕ ꯀꯥꯡꯕꯨ ꯑꯃ ꯏꯝꯐꯥꯜ ꯏꯟꯇꯔꯅꯦꯁꯅꯦꯜ ꯑꯦꯌꯔꯄꯣꯔꯠꯇꯁꯨ ꯃꯊꯧ ꯇꯧꯍꯟꯗꯨꯅ ꯆꯦꯛ ꯇꯧꯔꯤ꯫ ꯑꯦꯔꯣꯄ꯭ꯂꯦꯟ ꯇꯣꯡꯗꯨꯅ ꯂꯥꯛꯂꯤꯕꯁꯤꯡꯒꯤ ꯆꯦ ꯆꯥꯡꯁꯤꯡ ꯚꯦꯔꯤꯐꯤꯀꯦꯁꯟ ꯆꯠꯊꯔꯤ꯫ ꯆꯩꯔꯛꯁꯤꯗ NRCꯅ ꯃꯔꯝ ꯑꯣꯏꯗꯨꯅ ꯃꯄꯥꯟꯗꯒꯤ ꯑꯥꯏꯟ ꯀꯥꯏꯅ ꯃꯤꯇꯣꯞꯁꯤꯡ ꯆꯪꯁꯤꯜꯂꯛꯄ ꯊꯤꯡꯅꯅꯕ ꯑꯃꯁꯨꯡ ꯃꯤꯌꯥꯝꯗ ꯑꯦꯋꯥꯔꯅꯦꯁ ꯄꯤꯅꯅꯕ ꯁ꯭ꯇꯦꯠ ꯂꯦꯚꯦꯜ ꯃꯣꯅꯤꯇꯔꯤꯡ ꯀꯃꯤꯇꯤ ꯑꯃꯁꯨꯡ ꯗꯤꯁꯇ꯭ꯔꯤꯛ ꯂꯦꯚꯦꯜ ꯃꯣꯅꯤꯇꯔꯤꯡ ꯀꯃꯤꯇꯤꯁꯤꯡ ꯁꯦꯝꯈ꯭ꯔꯦ꯫ ꯑꯟꯗꯔ ꯁꯦꯀ꯭ꯔꯦꯇꯔꯤ ꯍꯣꯝꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ ꯁ꯭ꯇꯦꯠ ꯂꯦꯚꯦꯜ ꯀꯃꯤꯇꯤꯒꯤ ꯆꯦꯌꯔꯃꯦꯟ ꯁ꯭ꯄꯦꯁꯤꯌꯦꯜ ꯁꯦꯀ꯭ꯔꯦꯇꯔꯤ ꯍꯣꯝꯅ ꯑꯣꯏꯒꯅꯤ꯫ ꯃꯅꯤꯄꯨꯔꯒꯤ DCꯁꯤꯡ ꯑꯃꯁꯨꯡ SPꯁꯤꯡꯅ ꯃꯦꯝꯕꯔꯁꯤꯡ ꯑꯣꯏꯒꯅꯤ꯫ ꯀꯃꯤꯇꯤ ꯑꯁꯤꯅ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯤꯍꯨꯠꯁꯤꯡ ꯆꯦꯕꯥꯎ ꯄꯤꯗꯨꯅ ꯇꯉꯥꯏꯐꯗꯕ ꯃꯇꯝꯗ ꯂꯧꯈꯠꯄ ꯊꯕꯛ ꯊꯧꯔꯝꯁꯤꯡꯗ ꯁꯔꯨꯛ ꯌꯥꯍꯟꯕ ꯌꯥꯒꯅꯤ꯫ ꯑꯃꯔꯣꯝꯗ, ꯗꯤꯁꯇ꯭ꯔꯤꯛ ꯂꯦꯚꯦꯜ ꯀꯃꯤꯇꯤꯒꯤ ꯆꯦꯌꯔꯃꯦꯟꯅ ꯃꯔꯤ ꯂꯩꯅꯕ DC ꯑꯗꯨꯅ ꯑꯣꯏꯒꯅꯤ꯫ SP, SDO, SDPO, SDC ꯑꯃꯁꯨꯡ OCꯁꯤꯡꯅ ꯃꯦꯝꯕꯔ ꯑꯣꯏꯒꯅꯤ꯫ ꯕꯣꯂꯦꯔꯣ ꯄꯤꯀꯞ ꯑꯃꯅ ꯊꯣꯝꯕꯗꯒꯤ ꯆꯍꯤ 4 ꯈꯛꯇ ꯉꯥꯏꯔꯤꯕꯤ ꯌꯥꯎꯅ ꯃꯍꯩꯔꯣꯏ ꯅꯤꯄꯥꯟ ꯁꯣꯛꯂꯦ꯫ ꯃꯍꯩꯔꯣꯏ ꯃꯔꯤꯅ ꯑꯔꯨꯕ ꯐꯤꯕꯝꯗ ꯂꯥꯏꯀꯠꯅꯔꯤ꯫ ꯊꯧꯗꯣꯛ ꯑꯁꯤ ꯉꯁꯤ ꯑꯌꯨꯛ ꯄꯨꯡ 8 ꯂꯣꯝ ꯇꯥꯕ ꯑꯗꯨꯋꯥꯏꯗ ꯃꯣꯏꯔꯥꯡ ꯈꯣꯡꯌꯥꯝꯕꯝ ꯂꯩꯀꯥꯏꯗ ꯂꯩꯕ ꯅ꯭ꯌꯨ ꯃꯣꯗꯦꯜ ꯄꯕ꯭ꯂꯤꯛ ꯁ꯭ꯀꯨꯜꯒꯤ ꯃꯍꯩꯔꯣꯏꯁꯤꯡꯅ ꯁ꯭ꯀꯨꯜ ꯀꯥꯔꯛꯄꯗ ꯕꯣꯂꯦꯔꯣ ꯄꯤꯀꯞ ꯑꯃꯅ ꯊꯣꯝꯈꯤꯕꯅꯤ꯫ ꯊꯧꯗꯣꯛ ꯑꯁꯤꯗ ꯆꯦꯟꯅꯔꯤꯕ ꯒꯥꯔꯤ ꯑꯗꯨ ꯊꯧꯆꯣꯝ ꯕꯤꯁꯦ, ꯆꯍꯤ 32, ꯑꯄꯣꯛꯄ ꯗꯦꯕꯦꯟ, ꯉꯥꯏꯈꯣꯡ ꯈꯨꯂꯦꯟꯗꯒꯤ ꯃꯤꯑꯣꯏ ꯑꯃꯅ ꯊꯧꯔꯛꯄꯅꯤ꯫ ꯒꯥꯔꯤ ꯃꯅꯨꯡꯗ ꯌꯨ ꯌꯥꯎꯔꯝꯕꯒ ꯂꯣꯏꯅꯅ ꯒꯥꯔꯤ ꯗ꯭ꯔꯥꯏꯚꯔ ꯃꯣꯏꯔꯥꯡ ꯄꯨꯂꯤꯁꯅ ꯕꯤꯁꯦ ꯃꯦꯗꯤꯀꯦꯜ ꯆꯦꯛꯑꯞ ꯇꯧꯔꯕ ꯃꯇꯨꯡꯗ ꯐꯥꯖꯤꯟꯗꯨꯅ ꯀꯦꯁ ꯑꯃ ꯂꯧꯈꯠꯈ꯭ꯔꯦ꯫ ꯁꯣꯛꯂꯕ ꯃꯍꯩꯔꯣꯏ ꯅꯤꯄꯥꯟ ꯑꯗꯨꯒꯤ ꯃꯅꯨꯡꯗ ꯃꯍꯩꯔꯣꯏ ꯃꯔꯤꯒꯤ ꯐꯤꯕꯝ ꯂꯨꯕꯗꯒꯤ ꯁꯤꯖ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯃꯔꯤ ꯑꯃꯅ ꯃꯣꯏꯔꯥꯡ ꯍꯣꯁꯄꯤꯇꯥꯜꯗ ꯂꯩꯔꯤ꯫ ꯈꯣꯏꯁꯥꯎꯅꯔꯕ ꯃꯤꯌꯥꯝꯅ ꯒꯥꯔꯤ ꯑꯗꯨ ꯑꯃꯥꯡ ꯑꯇꯥ ꯈꯔ ꯊꯣꯛꯍꯟꯈ꯭ꯔꯦ꯫ ꯀꯪꯒ꯭ꯔꯦꯁ ꯋꯥꯔꯀꯤꯡ ꯀꯃꯤꯇꯤꯒꯤ ꯄꯔꯃꯥꯅꯦꯟꯠ ꯃꯦꯝꯕꯔ ꯑꯣꯏꯕ ꯐꯪꯂꯛꯄ ꯑꯁꯤ ꯃꯅꯤꯄꯨꯔꯗ ꯂꯩꯔꯤꯕ ꯀꯪꯒ꯭ꯔꯦꯁꯀꯤ ꯂꯨꯆꯤꯡꯕꯁꯤꯡ ꯑꯃꯗꯤ ꯀꯔꯃꯤꯁꯤꯡꯅ ꯂꯩꯕꯥꯛꯀꯤꯗꯃꯛ ꯀꯠꯊꯣꯛꯄ ꯑꯃꯒ ꯂꯣꯏꯅꯅ ꯂꯧꯈꯤꯕ ꯊꯧꯗꯥꯡꯁꯤꯡ ꯑꯗꯨ ꯈꯪꯕꯤꯗꯨꯅ ꯄꯤꯔꯛꯄꯅꯤ ꯍꯥꯏꯅ ꯍꯥꯟꯅꯒꯤ ꯗꯤꯄꯨꯇꯤ ꯆꯤꯐ ꯃꯤꯅꯤꯁꯇꯔ ꯒꯥꯏꯈꯉꯝꯅ ꯐꯣꯡꯗꯣꯛꯈ꯭ꯔꯦ꯫ ꯋꯥꯐꯝ ꯑꯁꯤ ꯉꯁꯤ ꯇꯃꯦꯡꯂꯣꯡ ꯗꯤꯁꯇ꯭ꯔꯤꯛ ꯀꯃꯤꯇꯤꯅ ꯁꯤꯟꯗꯨꯅ ꯍꯟꯗꯛꯇ ꯅꯧꯅ ꯀꯪꯒ꯭ꯔꯦꯁ ꯋꯥꯔꯀꯤꯡ ꯀꯃꯤꯇꯤꯒꯤ ꯃꯦꯝꯕꯔ ꯑꯣꯏꯅ ꯃꯍꯥꯛꯄꯨ ꯅꯧꯅ ꯈꯜꯂꯛꯄꯒꯤ ꯊꯧꯔꯝ ꯑꯃꯗ ꯐꯣꯡꯗꯣꯛꯈꯤꯕꯅꯤ꯫ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯡꯊꯣꯛꯈꯤꯕ ꯊꯧꯔꯝ ꯑꯗꯨꯗ ꯍꯥꯟꯅꯒꯤ MLA ꯖꯥꯝꯍꯦꯟꯂꯨꯡ ꯄꯥꯃꯩ, ꯍꯥꯟꯅꯒꯤ ꯇꯃꯦꯡꯂꯣꯡꯒꯤ ADC chairman ꯁꯣꯍꯦꯝ, ADC member SG Pamei, ADC member ꯔꯥꯃꯤꯡ, ꯇꯃꯦꯡꯂꯣꯡ ꯗꯤꯁꯇ꯭ꯔꯤꯛ ꯀꯪꯒ꯭ꯔꯦꯁ ꯀꯃꯤꯇꯤꯒꯤ ꯁꯦꯀ꯭ꯔꯦꯇꯔꯤ ꯖꯣꯟ ꯄꯥꯃꯩ, ꯇꯃꯦꯡꯂꯣꯡ ꯗꯤꯁꯇ꯭ꯔꯤꯛ ꯀꯪꯒ꯭ꯔꯦꯁ ꯀꯃꯤꯇꯤꯒꯤ ꯄ꯭ꯔꯁꯤꯗꯦꯟꯠ ꯒꯥꯏꯉꯝ ꯄꯥꯃꯩ ꯑꯃꯗꯤ ꯑꯣꯜ ꯏꯟꯗꯤꯌꯥ ꯃꯍꯤꯂꯥ ꯀꯪꯒ꯭ꯔꯦꯁ ꯀꯃꯤꯇꯤꯒꯤ ꯁꯦꯀ꯭ꯔꯦꯇꯔꯤ ꯀꯤꯝꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ MLA ꯒꯥꯏꯈꯉꯝꯅ ꯐꯣꯡꯗꯣꯛꯈꯤꯕꯗ, ꯀꯪꯒ꯭ꯔꯦꯁ ꯄꯥꯔꯇꯤꯒꯤ ꯂꯨꯆꯤꯡꯕꯁꯤꯡꯅ ꯀꯠꯊꯣꯛꯄ ꯑꯃꯒ ꯂꯣꯏꯅꯅ ꯂꯝꯗꯝ ꯑꯁꯤꯒꯤꯗꯃꯛ ꯂꯧꯔꯤꯕ ꯊꯧꯗꯥꯡꯁꯤꯡꯕꯨ ꯈꯪꯕꯤꯗꯨꯅ ꯃꯍꯥꯛꯄꯨ CWCꯒꯤ ꯃꯦꯝꯕꯔ ꯑꯣꯏꯅ ꯍꯥꯞꯂꯛꯄꯅꯤ꯫ ꯄꯨꯝꯅꯃꯛ ꯑꯁꯤꯒꯤ ꯀ꯭ꯔꯦꯗꯤꯠꯇꯤ ꯃꯅꯤꯄꯨꯔꯗ ꯈꯨꯟꯗꯥꯃꯤꯟꯅꯔꯤꯕ ꯆꯤꯡꯃꯤ ꯇꯝꯃꯤ ꯃꯤꯌꯥꯝꯗ ꯄꯤꯅꯤꯡꯏ ꯍꯥꯏꯈꯤ꯫ ꯀꯪꯒ꯭ꯔꯦꯁ ꯄꯥꯔꯇꯤꯒꯤ ꯈ꯭ꯋꯥꯏꯗꯒꯤ ꯋꯥꯡꯕ ꯗꯤꯁꯤꯁꯟ ꯃꯦꯀꯤꯡ ꯕꯣꯗꯤ ꯑꯃ ꯑꯣꯏꯔꯤꯕ CWCꯗ ꯃꯦꯝꯕꯔ ꯑꯣꯏꯕ ꯐꯪꯂꯕꯅꯤꯅ ꯂꯝꯗꯝ ꯑꯁꯤꯗ ꯏꯁꯨ ꯀꯌꯥ ꯄꯨꯈꯠꯇꯨꯅ ꯃꯤꯌꯥꯝꯒꯤꯗꯃꯛ ꯊꯧꯗꯥꯡ ꯂꯧꯕ ꯉꯝꯂꯒꯅꯤ ꯍꯥꯏꯈꯤ꯫ ꯂꯩꯕ ꯑꯩꯈꯣꯏ ꯃꯔꯨꯑꯣꯏꯅ ꯑꯥꯗ ꯑꯁꯥꯝꯗ ꯂꯩꯕꯁꯦ ꯇꯝꯄꯥꯛꯀꯤ ꯃꯤꯇꯩ ꯏꯆꯤꯜ ꯏꯅꯥꯎꯁꯤꯡꯁꯨ, ꯀꯕꯨꯏ ꯏꯆꯤꯜ ꯏꯅꯥꯎꯁꯤꯡꯁꯨ, ꯆꯤꯡꯃꯤꯁꯤꯡꯁꯨ ꯂꯩꯔꯤ ꯍꯥꯏꯖꯔꯤꯕ꯫ ꯃꯈꯣꯏꯅꯁꯨ ꯍꯥꯏꯔꯤꯕ, ꯑꯩꯈꯣꯏ ꯃꯅꯤꯄꯨꯔ ꯑꯣꯔꯤꯖꯤꯅꯦꯜ ꯑꯣꯏꯔꯕꯁꯨ ꯑꯥꯗ ꯑꯁꯥꯝꯗ ꯂꯩꯔꯤꯕ ꯄꯣꯠ ꯑꯁꯦ ꯃꯁꯤ ꯑꯩꯈꯣꯏ ꯃꯤꯡ ꯈꯔ ꯌꯥꯎꯗ꯭ꯔꯦ ꯍꯥꯏꯅ ꯉꯔꯥꯡ ꯅꯍꯥꯟ ꯈꯕꯔ ꯐꯣꯡꯉꯤꯕꯅꯤ꯫ ꯑꯗꯨꯗꯤ ꯑꯁꯤꯒꯨꯝꯕ ꯁꯤꯁꯇꯦꯝ ꯑꯁꯤꯅ ꯃꯁꯤꯗ ꯀꯣꯚꯔ ꯑꯞ ꯇꯧꯔꯀꯥꯟꯗ, ꯀꯦꯃꯣꯐ꯭ꯂꯦꯖ ꯇꯧꯔꯀꯥꯟꯗ, ꯑꯇꯝꯅꯅ ꯄꯣꯂꯤꯇꯤꯁꯥꯏꯖ ꯇꯧꯔꯀꯥꯟꯗ ꯃꯈꯣꯏꯅ ꯌꯦꯡꯅꯤꯡꯗꯕ, ꯃꯈꯣꯏꯅ ꯑꯣꯏꯔꯣꯏ ꯈꯟꯕ ꯑꯗꯨꯒꯨꯝꯕ ꯀꯥꯡꯈ ꯀꯩꯅꯣꯁꯦ, ꯃꯁꯤ ꯈꯠꯅꯍꯧꯗꯅꯕꯒꯤ ꯈꯨꯗꯣꯡꯆꯥꯕ ꯂꯧꯔꯕ꯭ꯔꯥ ꯍꯥꯏꯕꯁꯦ ꯃꯁꯤ ꯐꯥꯎꯕ ꯈꯟꯗꯕ ꯉꯝꯗꯦ ꯍꯥꯏꯖꯕ꯫ ꯑꯁꯤꯁꯨ ꯂꯥꯏꯕꯛ ꯊꯤꯕꯅꯤ꯫ ꯀꯕꯨꯏ ꯃꯥꯔꯇꯔꯁ ꯑꯦꯁꯣꯁꯤꯌꯦꯁꯟꯒꯤ ꯄ꯭ꯔꯦꯁꯤꯗꯦꯟꯠ ꯀꯀꯨꯝ ꯅꯨꯡꯂꯨ ꯀꯥꯃꯩꯒꯤ ꯀꯥꯖꯤꯐꯨꯜ ꯀꯥꯁꯦꯃꯩ ꯃꯉꯥꯅꯤ ꯂꯩꯍꯨꯟ ꯊꯧꯔꯝ ꯀꯈꯨꯂꯣꯡꯗ ꯂꯩꯕ ꯃꯁꯥꯒꯤ ꯃꯌꯨꯝꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕ, ꯖꯦꯂꯦꯔꯣꯡ ꯐꯨꯔꯨꯞꯀꯤ ꯂꯨꯆꯤꯡꯕꯁꯤꯡ, ꯂꯝꯗꯝ ꯑꯁꯤꯒꯤ ꯁꯤꯚꯤꯜ ꯁꯣꯁꯥꯏꯇꯤ ꯑꯃꯗꯤ ꯏꯃꯥ ꯂꯨꯞ ꯀꯌꯥꯒꯤ ꯂꯨꯆꯤꯡꯕ ꯂꯨꯆꯤꯡꯕꯤ ꯀꯌꯥꯅ ꯁꯔꯨꯛ ꯌꯥꯗꯨꯅ ꯂꯩꯈꯤꯗ꯭ꯔꯕꯤꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯀꯕꯨꯏ ꯂꯨꯆꯤꯡꯕꯤ ꯑꯁꯤ ꯁꯣꯛ 1946ꯇ ꯄꯣꯛꯈꯤꯕꯅꯤ꯫ ꯃꯍꯥꯛ ꯃꯁꯥꯒꯤ ꯆꯍꯤ 72 ꯁꯨꯈ꯭ꯔꯦ꯫ ꯃꯍꯥꯛꯅ ꯍꯤꯡꯂꯤꯉꯩ ꯃꯇꯝꯗ ꯀꯕꯨꯏ ꯃꯥꯔꯇꯔꯁ ꯑꯦꯁꯣꯁꯤꯌꯦꯁꯟꯒꯤ ꯄ꯭ꯔꯦꯁꯤꯗꯦꯟꯠ ꯑꯣꯏꯔꯝꯕꯗ ꯅꯠꯇꯅ ꯀꯪꯂꯥꯃꯩꯒꯤ ꯖꯦꯅꯦꯔꯦꯜ ꯁꯦꯀ꯭ꯔꯦꯇꯔꯤꯁꯨ ꯆꯍꯤ 8 ꯑꯣꯏꯔꯝꯈꯤ꯫ 2004ꯒꯤ ꯑꯣꯒꯁꯇꯒꯤ ꯃꯍꯥꯛꯅ ꯂꯨꯆꯤꯡꯗꯨꯅ ꯀꯕꯨꯏ ꯃꯥꯔꯇꯔꯁ ꯑꯦꯁꯣꯁꯤꯌꯦꯁꯟ ꯂꯤꯡꯈꯠꯄꯒ ꯂꯣꯏꯅꯅ ꯂꯝꯗꯝ ꯑꯁꯤꯗ ꯊꯣꯛꯄ ꯂꯩꯕꯥꯛꯀꯤ ꯋꯥꯊꯣꯛ ꯀꯌꯥꯗ ꯁꯔꯨꯛ ꯌꯥꯗꯨꯅ ꯂꯥꯛꯈꯤꯕꯅꯤ꯫ ꯉꯁꯤꯒꯤ ꯃꯉꯥꯅꯤ ꯂꯩꯍꯨꯟ ꯊꯧꯔꯝ ꯑꯗꯨꯒ ꯃꯔꯤ ꯂꯩꯅꯅ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯂꯩꯈꯤꯗ꯭ꯔꯕ ꯏꯃꯥ ꯀꯀꯨꯝ ꯂꯨꯡꯂꯨ ꯀꯥꯃꯩ ꯆꯤꯡ ꯇꯝ ꯑꯅꯤꯕꯨ ꯑꯆꯨꯝꯕ ꯂꯝꯕꯤꯗ ꯅꯨꯡꯁꯤ ꯆꯥꯟꯅꯅ ꯂꯩꯃꯤꯟꯅꯅꯕ ꯍꯣꯠꯅꯔꯝꯕꯤ ꯂꯨꯆꯤꯡꯕꯤ ꯑꯃꯅꯤ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯗ ꯑꯩꯈꯣꯏꯕꯨ ꯊꯥꯗꯣꯛꯇꯨꯅ ꯆꯠꯈꯤꯕ ꯍꯥꯏꯕꯁꯤ ꯄꯨꯝꯅꯃꯛꯀꯤ ꯃꯥꯡꯖꯕꯅꯤ꯫ ꯃꯍꯥꯛꯅ ꯂꯩꯈꯤꯗꯕ ꯑꯁꯤꯅ ꯀꯕꯨꯏ ꯖꯥꯇꯤ ꯈꯛꯇ ꯅꯠꯇꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯆꯥꯎꯅ ꯃꯥꯡꯖꯕꯅꯤ ꯍꯥꯏꯈꯤ꯫ ꯀꯕꯨꯏ ꯈꯛꯇꯒꯤ ꯅꯠꯇꯅ, ꯖꯥꯇꯤ ꯑꯃꯈꯛꯀꯤ ꯅꯠꯇꯅ, ꯂꯝꯗꯝꯁꯤꯗ ꯂꯩꯔꯤꯕ ꯑꯩꯈꯣꯏ ꯈꯨꯗꯤꯡꯃꯛꯀꯤ ꯑꯩꯈꯣꯏꯒꯤ ꯑꯆꯧꯕ ꯂꯨꯆꯤꯡꯕꯤ ꯑꯃ ꯑꯩꯈꯣꯏ ꯃꯥꯡꯖꯔꯕꯅꯤ ꯍꯥꯏꯕꯁꯦ ꯑꯩꯈꯣꯏ ꯈꯨꯗꯤꯡꯃꯛꯅ ꯃꯁꯤ ꯊꯃꯣꯏꯅꯨꯡꯗ ꯑꯩꯈꯣꯏ ꯐꯥꯎꯖꯩ, ꯃꯌꯥꯝꯁꯨ ꯐꯥꯎꯕꯤꯔꯝꯒꯅꯤ꯫ ꯑꯗꯨꯅ ꯏꯃꯥꯅ ꯂꯤꯡꯈꯠꯆꯔꯝꯕ ꯃꯥꯒꯤ ꯂꯨꯞ, ꯃꯌꯥꯝꯅ ꯀꯃꯥ ꯍꯥꯏꯅ ꯈꯪꯅꯔꯤꯕ ꯀꯕꯨꯏ ꯃꯥꯗꯔꯁ ꯑꯦꯁꯣꯁꯤꯌꯦꯁꯟ, ꯏꯃꯥꯒꯤ ꯑꯄꯥꯝꯕ, ꯃꯥꯅ ꯇꯧꯒꯦ ꯈꯜꯂꯝꯕ ꯃꯌꯥꯝ ꯑꯃꯁꯨ ꯂꯩꯔꯝꯈꯤꯒꯅꯤ꯫ ꯃꯗꯨꯅ, ꯃꯗꯨ ꯃꯌꯥꯝ ꯑꯗꯨ ꯃꯥꯒꯤ ꯃꯇꯨꯡ ꯏꯜꯍꯧꯔꯤꯕ ꯏꯃꯥꯁꯤꯡꯅ ꯃꯗꯨ ꯏꯃꯥꯒꯤ ꯑꯄꯥꯝꯕꯗꯨ ꯊꯨꯡꯅꯅꯕ ꯃꯗꯨꯒꯤ ꯂꯝꯕꯤ ꯑꯗꯨꯗ ꯆꯪꯁꯤꯟꯕ ꯃꯇꯝꯗ ꯃꯥꯏ ꯄꯥꯛꯄ ꯑꯣꯏꯁꯅꯨ꯫ ꯔꯥꯏꯠ ꯑꯦꯛꯇꯤꯚꯤꯁ꯭ꯠꯁꯤꯡꯕꯨ ꯁ꯭ꯇꯦꯠꯅ ꯅꯝꯊꯕꯒꯤ ꯃꯥꯌꯣꯛꯇ ꯏꯟꯗꯤꯌꯥ ꯄꯨꯝꯕꯗ ꯆꯠꯊꯔꯤꯕ ꯑꯄꯨꯟꯕ ꯈꯣꯡꯖꯪꯒꯤ ꯁꯔꯨꯛ ꯑꯃ ꯑꯣꯏꯅ ꯀꯃꯤꯇꯤ ꯑꯣꯟ ꯍ꯭ꯌꯨꯃꯦꯟ ꯔꯥꯏꯠꯁ ꯃꯅꯤꯄꯨꯔꯅꯁꯨ ꯀ꯭ꯋꯥꯀꯩꯊꯦꯜ ꯑꯈꯥꯝ ꯂꯩꯀꯥꯏ ꯀꯝꯃ꯭ꯌꯨꯅꯤꯇꯤ ꯍꯣꯜꯗ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯑꯃꯨꯀꯣ, ꯑꯃꯨꯕꯥ, ꯄꯣꯏꯔꯩ ꯂꯩꯃꯔꯣꯜ, MSF, ꯏꯔꯥꯕꯣꯠ ꯐꯥꯎꯟꯗꯦꯁꯟ ꯑꯃꯁꯨꯡ ꯑꯇꯩ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯁꯨ ꯁꯔꯨꯛ ꯌꯥꯈꯤ꯫ ꯀꯣꯍꯔꯒꯤ ꯆꯦꯌꯔꯃꯦꯟ ꯐꯨꯅꯤꯟꯗ꯭ꯔ ꯀꯣꯟꯁꯝꯅ ꯏꯟꯗꯤꯌꯥꯒꯤ ꯃꯥꯑꯣꯏꯁ꯭ꯠꯀꯤ ꯏꯍꯧ ꯂꯩꯕ ꯃꯐꯝꯗ ꯍ꯭ꯌꯨꯃꯦꯟ ꯔꯥꯏꯠ ꯑꯦꯛꯇꯤꯚꯤꯁ꯭ꯠ ꯑꯃꯗꯤ ꯁꯣꯁꯤꯌꯦꯜ ꯑꯦꯛꯇꯤꯚꯤꯁ꯭ꯠꯁꯤꯡꯒꯤ ꯄꯨꯟꯁꯤ ꯇꯝꯕ ꯉꯝꯗ꯭ꯔꯤ꯫ ꯏꯟꯗꯤꯌꯥꯒꯤ ꯍꯤꯡꯆꯥ ꯌꯥꯏꯇꯝꯕ ꯂꯣ ꯀꯌꯥ ꯁꯤꯖꯤꯟꯅꯗꯨꯅ ꯃꯤꯐꯥ ꯃꯤꯄꯨꯟ ꯑꯃꯗꯤ ꯐꯦꯛ ꯑꯦꯟꯀꯥꯎꯟꯇꯔꯗ ꯍꯥꯠꯄ ꯊꯧꯗꯣꯛ ꯀꯌꯥꯒꯤ ꯃꯥꯌꯣꯛꯇ ꯂꯩꯕꯥꯛ ꯁꯤꯟꯕ ꯊꯨꯡꯅ ꯈꯣꯡꯖꯪ ꯑꯁꯤ ꯆꯪꯁꯤꯟꯕꯅꯤ꯫ ꯐꯥꯖꯤꯟꯈꯤꯕ ꯑꯦꯛꯇꯤꯚꯤꯁ꯭ꯠꯁꯤꯡ ꯑꯊꯨꯕ ꯃꯇꯝꯗ ꯊꯥꯗꯣꯛꯀꯗꯕꯅꯤ꯫ ꯐꯦꯛ ꯑꯦꯟꯀꯥꯎꯟꯇꯔꯗ ꯍꯥꯠꯈꯤꯕꯁꯤꯡ ꯆꯞ ꯆꯥꯅ ꯊꯤꯒꯠꯇꯨꯅ ꯀ꯭ꯔꯥꯏꯝꯗ ꯆꯦꯟꯅꯔꯤꯕ ꯐꯣꯔꯁ ꯈꯨꯗꯤꯡꯃꯛ ꯆꯩꯔꯥꯛ ꯄꯤꯅꯅꯕ ꯈꯣꯡꯖꯪ ꯑꯁꯤ ꯆꯪꯁꯤꯟꯕꯅꯤ ꯍꯥꯏꯈꯤ꯫ ꯃꯌꯥꯝ ꯑꯃ ꯊꯥꯗꯣꯛꯑꯒ ꯐꯨꯕ, ꯆꯩꯕ, ꯇꯣꯔꯆꯔ ꯇꯧꯕ, ꯍꯥꯠꯄ ꯌꯥꯎꯕ, ꯁꯨꯝꯕ ꯃꯌꯥꯝ ꯑꯃ ꯀꯥ ꯍꯦꯟꯕ ꯌꯥꯝ ꯑꯦꯛꯁꯦꯁꯤꯚ ꯐꯣꯔꯁꯦꯁ ꯃꯌꯥꯝ ꯑꯃ ꯁꯤꯒꯨꯝꯕ ꯃꯅꯤꯄꯨꯔ ꯄꯨꯂꯤꯁꯅ ꯁꯤꯖꯤꯟꯅꯕ ꯍꯟꯗꯛ ꯏꯅꯧ ꯅꯧꯅ ꯑꯩꯈꯣꯏꯒꯤ ꯅꯣꯇꯤꯁꯀꯤ ꯃꯇꯥꯡꯗꯁꯨ ꯇꯧꯈꯤꯕꯗꯤ ꯌꯦꯡꯕꯗ ꯌꯥꯝ ꯅꯨꯡꯉꯥꯏꯇꯕ꯫ ꯀꯔꯤ ꯍꯥꯏꯅꯤ, ꯑꯩꯈꯣꯏ ꯃꯤ ꯍꯨꯔꯥꯟꯕ, ꯀ꯭ꯔꯥꯏꯝ ꯆꯠꯊꯔꯨꯕ ꯑꯗꯨꯒꯨꯝꯕ ꯃꯤ ꯑꯃꯗ ꯇꯧꯒꯗꯕ ꯁꯥꯖꯠ ꯂꯤꯆꯠꯀꯨꯝꯅ ꯈꯣꯡꯄꯥꯛꯅ ꯀꯥꯎꯕ, ꯐꯥꯖꯤꯜꯂꯒ ꯐꯨꯕ, ꯑꯗꯒꯤ ꯒꯥꯔꯤꯗꯐꯥꯎ ꯏꯟꯁꯤꯟꯕ, ꯁꯤꯒꯨꯝꯕ ꯃꯌꯥꯝ ꯑꯃ ꯃꯅꯤꯄꯨꯔꯗꯁꯨ ꯆꯠꯊꯔꯛꯄ ꯁꯤꯒꯨꯝꯕ ꯍ꯭ꯌꯨꯃꯦꯟ ꯔꯥꯏꯠꯀꯤ ꯚꯥꯏꯑꯣꯂꯦꯁꯟꯒꯤ ꯄꯣꯠꯁꯤ ꯀꯃꯤꯇꯦꯗ ꯕꯥꯏ ꯗ ꯁ꯭ꯇꯦꯠ ꯄꯨꯂꯤꯁꯁꯤꯡꯅ ꯇꯧꯕꯁꯤꯁꯨ ꯑꯩꯈꯣꯏ ꯁ꯭ꯇ꯭ꯔꯣꯡꯂꯤ ꯃꯁꯤ ꯑꯩꯈꯣꯏ ꯀꯟꯗꯦꯝ ꯇꯧꯏ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ A.P. ꯄꯥꯟꯗꯦ ꯂꯧꯊꯣꯛꯅꯕ ꯆꯪꯁꯤꯜꯂꯤꯕ ꯈꯣꯡꯖꯪ ꯖꯋꯥꯍꯔꯂꯥꯜ ꯅꯦꯍꯔꯨ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯅ ꯁꯧꯒꯠꯈ꯭ꯔꯦ꯫ ꯍꯧꯈꯤꯕ ꯊꯥ ꯑꯅꯤꯔꯣꯝ ꯑꯁꯤꯗ ꯃꯅꯤꯄꯨꯔ ꯌꯨꯅꯤꯚꯔꯁꯤꯇꯤ ꯑꯁꯤꯗ ꯚꯥꯏꯁ ꯆꯥꯟꯁꯦꯂꯔ ꯂꯧꯊꯣꯛꯅꯅꯕ ꯃꯍꯩꯔꯣꯏꯁꯤꯡꯅ ꯑꯀꯟꯕ ꯈꯣꯡꯖꯪ ꯆꯪꯁꯤꯜꯂꯛꯂꯤ꯫ 2016ꯀꯤ ꯑꯣꯛꯇꯣꯕꯔ 26ꯇ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯅ ꯍꯥꯞꯈꯤꯕ ꯄ꯭ꯔꯣꯐꯦꯁꯔ A.P. ꯄꯥꯟꯗꯦꯒꯤ ꯆꯍꯤ ꯑꯃ ꯃꯈꯥꯏꯒꯤ ꯃꯇꯝ ꯑꯁꯤꯗ ꯇꯣꯉꯥꯟ ꯇꯣꯉꯥꯟꯕ ꯃꯔꯥꯜ ꯀꯌꯥ ꯃꯍꯥꯛꯀꯤ ꯃꯊꯛꯇ ꯁꯤꯔꯤ꯫ ꯀꯦꯝꯄꯁꯀꯤ ꯋꯥꯡꯃꯗ ꯄꯣꯂꯤꯇꯤꯀꯦꯜ ꯃꯤꯇꯤꯡꯁꯤꯡ ꯌꯥꯎꯕꯗ ꯃꯍꯥꯛꯀꯤ ꯑꯆꯤꯟꯕ ꯊꯕꯛ ꯑꯣꯏꯔꯤ꯫ ꯃꯍꯩꯔꯣꯏꯁꯤꯡ ꯎꯅꯅꯕ ꯃꯍꯥꯛꯅ ꯌꯥꯗꯦ, ꯑꯗꯨꯕꯨ ABVP ꯃꯦꯝꯕꯔꯁꯤꯡꯗꯤ ꯎꯅꯩ ꯍꯥꯏꯔꯤ꯫ ꯃꯨꯇꯥ ꯃꯨꯁꯥꯅ ꯌꯥꯗꯕꯒ ꯂꯣꯏꯅꯅ ꯌꯨꯅꯤꯚꯔꯁꯤꯇꯤꯒꯤ ꯍꯦꯗ ꯀꯌꯥꯃꯔꯨꯝ ꯐꯝ ꯊꯥꯗꯣꯛꯈ꯭ꯔꯕ ꯐꯥꯎꯕꯗ ꯃꯍꯥꯛꯄꯨ ꯂꯧꯊꯣꯛꯇꯕ ꯍꯥꯏꯕꯁꯤ ꯂꯥꯏꯕꯛ ꯊꯤꯕꯅꯤ꯫ JNU students ꯌꯨꯅꯤꯌꯟꯅ ꯃꯅꯤꯄꯨꯔ ꯌꯨꯅꯤꯚꯔꯁꯤꯇꯤ ꯀꯝꯃ꯭ꯌꯨꯅꯤꯇꯤꯒꯤꯗꯃꯛ ꯆꯞ ꯆꯥꯅ ꯂꯦꯞꯇꯨꯅ VC ꯂꯧꯊꯣꯛꯅꯅꯕ ꯆꯞ ꯆꯥꯅ ꯃꯥꯌꯣꯛꯅꯒꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯅꯠꯇꯦ, ꯆꯠꯂꯒꯦꯕ꯫ ꯄ꯭ꯂꯤꯖ, ꯑꯩ ꯆꯠꯂꯒꯦꯕ꯫ ꯇꯥꯔꯒꯦꯠꯀꯤ ꯁꯤꯖꯟꯅ ꯂꯣꯏꯈ꯭ꯔꯕꯗꯤ ꯑꯗꯨꯗꯤ ꯃꯥ ꯑꯃꯨꯛ ꯍꯟꯅ ꯎꯅꯕ ꯐꯪꯂꯔꯣꯏ꯫ ꯑꯁꯨꯝ ꯇꯧꯅ ꯃꯦꯡꯒꯣ ꯁꯤꯖꯟꯅ ꯆꯠꯈ꯭ꯔꯕꯗ ꯑꯗꯨꯝ ꯍꯥꯏꯅ ꯋꯤꯡꯀꯤꯁ ꯃꯦꯡꯒꯣ ꯁ꯭ꯋꯤꯁ ꯔꯣꯜꯁꯨ ꯑꯗꯨꯝ ꯐꯪꯂꯔꯣꯏ꯫ ꯈꯪꯉꯦꯗꯅ? I think we should run. At once. Winkies Swiss Roll. ꯌꯥꯝ ꯊꯨꯔꯕꯣ? ꯄꯨꯟꯁꯤꯕꯨ ꯋꯤꯡꯀꯤꯁ ꯑꯝꯇꯗꯤ ꯄꯤꯌꯨꯗꯅ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡꯛ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ Job vacancies. Classic Hospitality Training Institute, RIMS Road is recruiting the following posts: Business Excellence Assistant Manager, Housekeeping Trainer, Food Production Trainer, Food and Beverage Service Trainer. Interested candidates meeting the above criteria may submit their CV with recent passport size photograph. For details, contact Babina Diagnostic Building, 3rd floor, RIMS Road, ranjita@classichotel.in. Phone number 03852415592. Indian Institute of Banking and Information Technology, IIBIT, is now in your hometown. Prepare yourself to get your dream banking career with the leading institute of Northeast with a record of 7,000 candidates. Free IBPS or PO coaching available. Last date of registration is 3rd August 2018. Please contact 8974875055. I think they're going to get us. Indeed, indeed. I think they're going to finish us. I think we should run. At once. Winkies Swiss Roll. ꯌꯥꯝ ꯊꯨꯔꯕꯣ? ꯄꯨꯟꯁꯤꯕꯨ ꯋꯤꯡꯀꯤꯁ ꯑꯝꯇꯗꯤ ꯄꯤꯌꯨꯗꯅ꯫ ꯃꯤꯑꯣꯏꯕꯒꯤ ꯅꯨꯡꯉꯥꯏꯅꯕ ꯁꯤꯟꯕꯥꯡꯖꯔꯤꯕ ꯑꯩꯕꯨ ꯃꯐꯝ ꯆꯥꯗꯅ ꯂꯪꯊꯣꯛꯄꯤꯗꯨꯅ ꯃꯍꯧꯁꯥꯒꯤ ꯈꯜꯗ ꯑꯀꯥꯏꯕ ꯄꯤꯍꯟꯕꯇ ꯅꯠꯇꯅ ꯑꯩꯕꯨ ꯃꯤꯑꯣꯏꯕꯒꯤ ꯌꯦꯛꯅꯕꯅꯤ ꯍꯥꯏꯕꯤꯔꯦ꯫ ꯉꯁꯤꯗꯤ ꯃꯅꯤꯄꯨꯔꯗ NGO ꯑꯃ ꯊꯣꯔꯛꯇꯨꯅ ꯑꯩꯕꯨ ꯃꯐꯝ ꯆꯥꯅ ꯊꯝꯕꯤꯅꯕ ꯁꯤꯟꯕꯤꯔꯦ꯫ ꯁꯤꯖꯤꯟꯅꯕ ꯂꯣꯏꯔꯕ ꯃꯇꯨꯡꯗ ꯑꯩꯕꯨ ꯁ꯭ꯇꯣꯔꯦꯖ ꯇꯦꯡꯛ ꯑꯁꯤꯒꯤ ꯃꯅꯨꯡꯗ ꯊꯥꯗꯕꯤꯌꯨ꯫ ꯃꯗꯨꯅ ꯑꯩꯒꯤ ꯑꯅꯧꯕ ꯃꯄꯣꯛ ꯑꯃ ꯄꯣꯛꯇꯨꯅ ꯑꯃꯨꯛ ꯍꯟꯅ ꯃꯤꯑꯣꯏꯕ ꯅꯈꯣꯏꯒꯤ ꯃꯇꯦꯡ ꯑꯃꯨꯛ ꯄꯥꯡꯖꯒꯦ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯦꯟꯂꯨꯝ ꯄ꯭ꯔꯃꯣꯁꯟ ꯀꯥꯎꯟꯁꯤꯜ ꯃꯅꯤꯄꯨꯔꯅ Directorate of Handloom and Textilesꯀꯤ ꯃꯇꯦꯡꯒ ꯂꯣꯏꯅꯅ 19ꯁꯨꯕ ꯍꯦꯟꯂꯨꯝ ꯗꯦ ꯊꯧꯔꯝ GM hall ꯏꯝꯐꯥꯜꯗ ꯄꯥꯡꯊꯣꯛꯈ꯭ꯔꯦ꯫ ꯊꯧꯔꯝ ꯑꯗꯨꯗ Manipur Handloom and Handicraft Development Corporationꯒꯤ chairman S Rajen, ꯍꯦꯟꯂꯨꯝꯒꯤ deputy director G ꯁꯨꯔꯀꯨꯃꯥꯔ ꯁꯔꯃ, WACꯒꯤ C ꯔꯥꯖꯥꯁꯦꯈꯔꯁꯨ ꯁꯔꯨꯛ ꯌꯥꯈꯤ꯫ ꯃꯅꯤꯄꯨꯔꯒꯤ ꯏꯌꯣꯡꯒꯤ ꯄꯣꯠꯊꯣꯛ ꯆꯥꯎꯈꯠꯅꯅꯕ ꯍꯣꯠꯅꯕꯗ ꯑꯆꯧꯕ ꯊꯧꯗꯥꯡ ꯂꯧꯔꯤꯕ ꯐꯤ ꯁꯥꯕꯤ ꯑꯃꯗꯤ ꯃꯁꯤꯕꯨ ꯂꯂꯣꯟ ꯏꯇꯤꯛ ꯇꯧꯔꯤꯕ ꯑꯃꯗꯤ ꯁ꯭ꯀꯨꯜ ꯌꯥꯎꯅ ꯄꯨꯟꯅ ꯃꯤꯑꯣꯏ 31ꯗ ꯍꯦꯟꯂꯨꯝ ꯄ꯭ꯔꯃꯣꯁꯟ ꯑꯦꯋꯥꯔꯗ ꯈꯨꯠꯁꯤꯟꯅꯈꯤ꯫ MLA S ꯔꯥꯖꯦꯟꯅ ꯐꯨꯔꯨꯞ ꯑꯃꯒꯤ ꯁꯛꯇꯝ ꯐꯤꯖꯦꯠ ꯆꯥꯛꯆꯥꯅ ꯇꯥꯛꯏ꯫ ꯃꯅꯤꯄꯨꯔꯗ ꯈꯨꯟꯗꯥꯔꯤꯕ ꯐꯨꯔꯨꯞꯁꯤꯡꯅ ꯏꯁꯥ ꯏꯁꯥꯒꯤ ꯐꯤꯖꯦꯠ ꯑꯃꯗꯤ ꯆꯠꯅ ꯀꯥꯡꯂꯣꯟ ꯉꯥꯛꯅ ꯊꯝꯁꯤ꯫ ꯃꯤꯄꯥꯜ ꯇꯥꯡꯗꯅ ꯍꯤꯡꯅꯕ ꯍꯣꯠꯅꯕꯗ ꯁꯨꯕ ꯅꯣꯝꯕ ꯀꯟꯁꯤ ꯍꯥꯏꯈꯤ꯫ ꯚꯥꯔꯠꯀꯤ ꯅꯣꯡꯄꯣꯛ ꯆꯤꯗꯥꯏꯗ ꯂꯩꯔꯤꯕ ꯑꯩꯈꯣꯏ ꯚꯥꯔꯠ ꯁꯔꯀꯥꯔꯒꯤ ꯃꯤꯄꯥꯟ ꯇꯥꯡꯉꯒ ꯍꯤꯡꯉꯤꯕ ꯂꯝꯗꯝ ꯑꯁꯤꯗꯩꯗ ꯑꯩꯈꯣꯏ ꯚꯥꯔꯠ ꯃꯤꯄꯥꯟ ꯇꯥꯡꯗꯅꯕꯒꯤꯗꯃꯛꯇ ꯏꯁꯥꯅ ꯏꯁꯥꯒꯤ ꯁꯦꯟꯗꯥꯟ ꯂꯝꯕꯤ ꯁꯦꯝꯖꯕꯒ ꯂꯣꯏꯅꯅ ꯑꯁꯤꯒꯨꯝꯕ ꯑꯩꯈꯣꯏꯒꯤ ꯍꯦꯟꯂꯨꯝ ꯄ꯭ꯔꯃꯣꯠ ꯇꯧꯅꯅꯕ ꯍꯣꯠꯅꯕꯗ ꯑꯩꯈꯣꯏꯒꯤ ꯋꯤꯚꯔ ꯈꯨꯗꯤꯡꯃꯛꯅ ꯑꯆꯧꯕ ꯊꯧꯗꯥꯡ ꯂꯧꯕꯤꯌꯨ꯫ ꯏꯁꯥꯒꯤ ꯈꯨꯠꯁꯨꯃꯟ ꯐꯪꯕꯤꯕꯗ ꯅꯠꯇꯅ ꯑꯁꯤꯒꯨꯝꯕ ꯑꯩꯈꯣꯏꯒꯤ ꯍꯦꯟꯂꯨꯝ ꯑꯁꯦ ꯆꯥꯎꯈꯠꯅꯕ ꯍꯣꯠꯅꯕꯗ ꯑꯩꯈꯣꯏ ꯈꯨꯗꯤꯡꯃꯛꯅ ꯑꯆꯧꯕ ꯗꯥꯏꯇ ꯂꯧꯃꯤꯟꯅꯁꯤ꯫ Manipur State Power Distribution Company Limited Thoubal ꯗꯤꯕꯤꯖꯟꯅ ꯁꯤꯟꯗꯨꯅ ꯅꯣꯡꯃꯒꯤ ꯑꯣꯏꯕ ꯏꯂꯦꯛꯇ꯭ꯔꯤꯁꯤꯇꯤ ꯀꯟꯖꯨꯃꯔꯁ ꯑꯦꯋꯥꯔꯅꯦꯁ ꯀꯦꯝꯄꯦꯟ ꯑꯃ ꯌꯥꯏꯔꯤꯄꯣꯛ ꯕꯖꯥꯔꯗ ꯂꯩꯕ ꯁꯦꯗꯣ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ MSPDCL EC2ꯒꯤ ꯖꯦꯅꯔꯦꯜ ꯃꯦꯅꯦꯖꯔ B Ibomcha Sharma, Thoubal ꯗꯤꯕꯤꯖꯟꯒꯤ general manager L ꯁꯦꯂꯨꯡꯕ, ꯌꯥꯏꯔꯤꯄꯣꯛ ꯁꯕ ꯗꯤꯕꯤꯖꯟꯒꯤ ꯃꯦꯅꯦꯖꯔ PH ꯎꯃꯥ, ꯊꯧꯕꯥꯜ ꯗꯤꯕꯤꯖꯟꯒꯤ ꯄ꯭ꯔꯣꯖꯦꯛ ꯀꯃꯔꯁꯤꯌꯦꯜ ꯑꯣꯐꯤꯁꯔ KH ꯁꯥꯟꯇꯤꯀꯨꯃꯥꯔꯁꯨ ꯁꯔꯨꯛ ꯌꯥꯈꯤ꯫ ꯕꯤ ꯏꯕꯣꯝꯆꯥ ꯁꯔꯃꯅ ꯀꯛꯆꯤꯡ, ꯊꯧꯕꯥꯜ, ꯐꯦꯔꯥꯖꯣꯜ, ꯆꯨꯔꯥꯆꯥꯟꯄꯨꯔ ꯑꯃꯗꯤ ꯕꯤꯁꯅꯨꯄꯨꯔ ꯗꯤꯕꯤꯖꯟ ꯃꯉꯥ ꯑꯁꯤꯒꯤ ꯃꯅꯨꯡꯗ ꯊꯧꯕꯥꯜ ꯗꯤꯕꯤꯖꯟꯅ ꯈ꯭ꯋꯥꯏꯗꯒꯤ ꯔꯦꯚꯤꯅ꯭ꯌꯨ ꯀꯥꯗꯕ ꯗꯤꯕꯤꯖꯟ ꯑꯃ ꯑꯣꯏꯔꯤ꯫ ꯀꯝꯄꯦꯅꯤꯅ ꯌꯨꯅꯤꯠ ꯑꯃꯗ ꯂꯨꯄꯥ 9ꯒꯤ ꯃꯌꯥꯗ ꯃꯩ ꯂꯩꯔꯕꯁꯨ ꯃꯤꯌꯥꯝꯗꯗꯤ ꯑꯇꯥꯕ ꯃꯃꯜꯗ ꯂꯨꯄꯥ 3ꯒꯤ ꯃꯌꯥꯗ ꯐꯪꯍꯜꯂꯤꯕꯅꯤ꯫ ꯃꯁꯤꯗ ꯃꯤꯌꯥꯝꯅ ꯃꯩꯒꯤ ꯈꯖꯅꯥ ꯆꯥꯡ ꯅꯥꯏꯅ ꯊꯤꯕꯤꯌꯨ ꯍꯥꯏꯈꯤ꯫ ꯑꯩꯈꯣꯏꯅ ꯂꯩꯖꯔꯤꯕ ꯃꯩꯁꯤꯒꯤ ꯄꯩꯁꯥꯁꯤ ꯀꯩꯅꯣꯗꯅꯦꯕ, ꯌꯥꯝꯅ ꯍ꯭ꯌꯨꯖ ꯑꯦꯃꯥꯎꯟꯇ ꯂꯩꯖꯔꯤꯕꯅꯦꯕ꯫ ꯃꯔꯝꯗꯤ ꯄꯔ ꯌꯨꯅꯤꯠꯇ ꯑꯩꯈꯣꯏ ꯂꯨꯄꯥ 9, 10ꯗ ꯂꯩꯕꯅꯦꯕ꯫ ꯁꯕꯁꯤꯗꯥꯏꯖ ꯁꯤꯗ ꯇꯧꯖꯔꯒ ꯂꯥꯏ ꯔꯤꯁꯣꯔꯁ ꯂꯩꯖꯗꯕꯅꯦ ꯍꯥꯏꯔꯒ ꯑꯩꯈꯣꯏꯅ ꯂꯨꯄꯥ 3.5 ꯈꯛꯇꯗ ꯑꯩꯈꯣꯏ ꯌꯣꯟꯖꯕꯅꯦ꯫ ꯑꯗꯨꯒ ꯊꯪꯅꯕ ꯅꯥꯏꯕꯔꯤꯡ ꯁ꯭ꯇꯦꯠꯇꯗꯤ ꯂꯨꯄꯥ 9 ꯄꯔ ꯌꯨꯅꯤꯠꯇ ꯌꯣꯜꯂꯦ꯫ ꯑꯗꯣ ꯑꯩꯈꯣꯏ ꯁꯤꯗꯗꯤ ꯂꯥꯏꯔꯕ ꯔꯤꯁꯣꯔꯁ ꯂꯩꯖꯗꯕꯅꯦ ꯍꯥꯏꯗꯨꯅ 3.5ꯗ ꯌꯣꯟꯖꯔꯤꯕꯅꯦꯕ꯫ ꯁꯤꯐꯥꯎꯗ ꯑꯩꯈꯣꯏ ꯄ꯭ꯔꯖꯥꯅ ꯑꯩꯈꯣꯏ ꯁꯔꯨꯛ ꯄꯤꯕꯤꯗꯦ꯫ ꯍꯟꯗꯛ ꯅꯣꯡꯃ ꯅꯤꯅꯤ ꯑꯁꯤꯗ ꯆꯨꯈꯤꯕ ꯅꯣꯡꯅ ꯏꯊꯥꯏ ꯗꯥꯝꯒꯤ ꯃꯈꯥ ꯊꯪꯕ ꯇꯨꯔꯦꯜꯒꯤ ꯁꯔꯨꯛ ꯈꯨꯗꯣꯡꯊꯤꯅꯤꯡꯉꯥꯏ ꯑꯣꯏꯕ ꯊꯥꯛꯇ ꯆꯦꯜꯂꯤ꯫ ꯀꯨꯝꯕꯤ ꯀꯦꯟꯗ꯭ꯔ ꯑꯃꯗꯤ ꯁꯨꯒꯅꯨ ꯀꯦꯟꯗ꯭ꯔꯒꯤ ꯃꯅꯨꯡ ꯆꯟꯕ ꯇꯨꯔꯦꯜꯒꯤ ꯂꯧꯅꯝꯕꯥꯜꯁꯤꯡ ꯀꯥꯏꯒꯗ꯭ꯔꯥ ꯍꯥꯏꯕꯒꯤ ꯃꯤꯄꯥꯏꯕ ꯄꯣꯛꯅꯔꯤ꯫ ꯀꯛꯆꯤꯡ ꯈꯨꯅꯧꯒꯤ ꯂꯧ ꯄꯔꯤ ꯀꯌꯥ ꯏꯁꯤꯡꯅ ꯊꯨꯝꯖꯤꯟꯕ ꯍꯧꯔꯛꯂꯦ꯫ ꯀꯨꯝꯕꯤ ꯀꯦꯟꯗ꯭ꯔꯒꯤ ꯋꯥꯉꯨ ꯂꯥꯏꯈꯣꯡ ꯃꯌꯥꯒꯤ ꯂꯧꯅꯝꯕꯥꯜꯁꯤꯡ ꯏꯁꯤꯡ ꯄꯥꯊꯣꯔꯛꯄꯗꯒꯤ ꯄ꯭ꯔꯙꯥꯟ ꯑꯦꯝ ꯕꯤꯅꯥꯒꯤ ꯃꯈꯥꯗ ꯃꯤꯌꯥꯝꯅ ꯂꯩꯕꯥꯛ ꯊꯣꯟꯗꯨꯅ ꯁꯦꯝꯖꯤꯟꯈ꯭ꯔꯦ꯫ ꯋꯥꯉꯨ ꯃꯌꯥꯏ ꯂꯩꯀꯥꯏꯒꯤ ꯇꯨꯔꯦꯜ ꯇꯣꯔꯕꯥꯟꯁꯤꯡ ꯈꯨꯗꯣꯡꯊꯤꯕ ꯊꯥꯛꯇ ꯂꯩꯔꯤ꯫ ꯋꯥꯉꯨ ꯁꯒꯥꯡ ꯃꯃꯥꯡ ꯂꯧꯀꯣꯜꯁꯨ ꯇꯞꯅ ꯇꯞꯅ ꯏꯁꯤꯡ ꯊꯨꯝꯖꯤꯜꯂꯛꯂꯤ꯫ ꯏꯊꯥꯏ ꯕꯦꯔꯦꯖ ꯉꯔꯥꯡꯗꯒꯤ ꯍꯧꯅ ꯊꯣꯡ ꯃꯉꯥꯃꯛ ꯍꯥꯡꯂꯤ꯫ Pandit Deendayal Upadhyay Institute of Agriculture Science ꯎꯠꯂꯧꯒꯤ ꯃꯍꯩꯔꯣꯏ ꯑꯣꯖꯥꯁꯤꯡ ꯑꯃꯗꯤ ꯄꯦꯔꯦꯟꯠꯁꯤꯡꯒ ꯄꯨꯟꯅ ꯃꯇꯧ ꯀꯔꯝꯅ ꯂꯧꯃꯤꯁꯤꯡꯒꯤ ꯄꯣꯠꯊꯣꯛ ꯍꯦꯟꯒꯠꯍꯟꯒꯅꯤ ꯍꯥꯏꯕꯒꯤ ꯃꯇꯥꯡꯗ ꯈꯟꯅ ꯅꯩꯅꯕ ꯃꯤꯐꯝ ꯑꯃ ꯑꯇꯜ ꯕꯤꯍꯥꯔꯤ ꯕꯥꯖꯄꯥꯏ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯏꯟꯁꯇꯤꯇ꯭ꯌꯨꯠ ꯑꯁꯤꯒꯤ ꯆꯦꯌꯔꯃꯦꯟ ꯇꯤ.ꯑꯦꯆ. ꯆꯥꯎꯕꯅ 2020 ꯐꯥꯎꯕꯗ ꯂꯧꯃꯤꯁꯤꯡꯒꯤ ꯏꯟꯀꯝ ꯁꯔꯨꯛ ꯑꯅꯤ ꯍꯦꯟꯒꯠꯍꯟꯅꯕ ꯄꯥꯟꯗꯝ ꯊꯝꯂꯤꯕ ꯑꯁꯤꯒ ꯏꯔꯣꯏꯅꯅ ꯏꯟꯁꯇꯤꯇ꯭ꯌꯨꯠ ꯑꯁꯤꯅ ꯈꯨꯟꯅꯥꯏ ꯑꯁꯤꯒꯤ ꯀꯥꯟꯅꯕ ꯄꯤꯅꯅꯕꯒꯤ ꯋꯥꯈꯜꯂꯣꯟꯗ ꯊꯧꯔꯝ ꯑꯁꯤ ꯄꯥꯡꯊꯣꯛꯄꯅꯤ ꯍꯥꯏꯈꯤ꯫ ꯑꯃꯦꯔꯤꯀꯥꯅ ꯈ꯭ꯋꯥꯏꯗꯒꯤ ꯍꯥꯟꯅ ꯆꯥꯎꯈꯠꯂꯤꯕ, ꯆꯥꯏꯅꯥꯅ ꯆꯥꯎꯈꯠꯂꯤꯕꯁꯦ ꯑꯦꯒ꯭ꯔꯤꯀꯜꯆꯔ ꯏꯍꯥꯟ ꯍꯥꯟꯅ ꯆꯥꯎꯈꯠꯈꯤꯕ꯫ ꯆꯤꯟꯖꯥꯛ ꯍꯥꯏꯕ ꯄꯣꯠꯁꯤ ꯍꯥꯟꯅ ꯄꯨꯊꯣꯛꯅꯕ ꯍꯣꯠꯅꯩꯕ꯫ ꯁꯦꯀꯦꯟꯗ ꯂꯝꯕꯤ, ꯊꯥꯔꯗ ꯑꯦꯗꯨꯀꯦꯁꯟ ꯂꯥꯏꯟ꯫ ꯆꯤꯟꯖꯥꯛ ꯄꯨꯊꯣꯛꯄ ꯍꯥꯏꯕꯁꯦ ꯑꯩꯈꯣꯏ ꯃꯅꯤꯄꯨꯔꯒꯤ ꯑꯩꯈꯣꯏ ꯑꯗꯩ ꯍꯔꯇꯥꯜꯁꯤꯅ ꯍꯦꯛ ꯂꯦꯞꯇꯣꯔꯤꯕꯅꯤ꯫ ꯑꯦꯒ꯭ꯔꯤꯀꯜꯆꯔ ꯇꯝꯃꯤꯕꯁꯦ ꯃꯗꯨꯒꯤ ꯊꯤꯡꯀꯤꯡ ꯑꯗꯨ ꯅꯣꯏ ꯂꯩꯌꯨ꯫ ꯃꯈꯣꯏꯁꯤ ꯌꯥꯝ ꯆꯥꯒꯗꯕꯅꯤ꯫ ꯆꯍꯤ ꯑꯁꯤꯒꯤ ꯃꯦ 4ꯗꯒꯤ ꯃ꯭ꯌꯥꯟꯃꯥꯔꯒꯤ ꯇꯃꯨ ꯇꯥꯎꯟ ꯃꯅꯨꯡꯗ ꯏꯟꯗꯤꯌꯥꯒꯤ ꯒꯥꯔꯤꯁꯤꯡ ꯆꯪꯕꯗ ꯑꯊꯤꯡꯕ ꯊꯝꯈꯤꯕ ꯑꯃꯗꯤ ꯏꯃꯤꯒ꯭ꯔꯦꯁꯟ ꯐꯤ ꯂꯨꯄꯥ 20ꯗ ꯍꯦꯟꯒꯠꯈꯤꯕ ꯑꯁꯤꯗ ꯃꯤꯌꯥꯝꯅ ꯄꯦꯟꯅꯗꯕ ꯋꯥꯐꯝ ꯐꯣꯡꯗꯣꯛꯅꯔꯛꯂꯤ꯫ ꯃ꯭ꯌꯥꯟꯃꯥꯔꯔꯣꯝꯗꯒꯤ ꯆꯪꯂꯛꯄ ꯒꯥꯔꯤꯁꯤꯡ ꯏꯟꯗꯤꯌꯥꯔꯣꯝꯗ ꯑꯊꯤꯡꯕ ꯂꯩꯇꯅ ꯆꯪꯂꯤ, ꯑꯗꯨꯕꯨ ꯏꯟꯗꯤꯌꯥꯒꯤ ꯒꯥꯔꯤꯁꯤꯡꯗꯤ ꯑꯊꯤꯡꯕ ꯑꯗꯨꯃꯛ ꯊꯝꯂꯤ꯫ ꯃ꯭ꯌꯥꯟꯃꯥꯔꯒꯤ ꯏꯃꯤꯒ꯭ꯔꯦꯁꯟ ꯑꯣꯐꯤꯁꯅ ꯏꯟꯗꯤꯌꯥꯒꯤ ꯃꯤꯑꯣꯏ ꯑꯃ ꯆꯪꯕꯗ ꯂꯨꯄꯥ 10 ꯈꯛꯇ ꯂꯧꯔꯝꯕ ꯑꯗꯨ ꯍꯟꯗꯛ ꯂꯨꯄꯥ 20ꯗ ꯍꯦꯟꯒꯠꯈ꯭ꯔꯦ꯫ ꯑꯗꯨꯕꯨ ꯃ꯭ꯌꯥꯟꯃꯥꯔꯒꯤ ꯃꯤꯑꯣꯏꯁꯤꯡꯅ ꯏꯟꯗꯤꯌꯥꯒꯤ ꯃꯅꯨꯡ ꯃꯣꯔꯦꯔꯣꯝꯗ ꯆꯪꯂꯛꯄꯗ ꯏꯃꯤꯒ꯭ꯔꯦꯁꯟ ꯐꯤ ꯐꯥꯎꯕ ꯇꯤꯡꯗꯅ ꯒꯥꯔꯤ ꯃꯆꯥꯗꯒꯤ ꯑꯆꯧꯕ ꯐꯥꯎꯕ ꯆꯪꯂꯛꯂꯤ꯫ ꯍꯤꯔꯝ ꯑꯁꯤꯒꯤ ꯃꯇꯥꯡꯗ ꯀꯨꯀꯤ ꯆꯤꯐ ꯑꯦꯁꯣꯁꯤꯌꯦꯁꯟ ꯇꯦꯡꯅꯧꯄꯜ ꯗꯤꯁꯇ꯭ꯔꯤꯛꯀꯤ ꯖꯦꯅꯔꯦꯜ ꯁꯦꯀ꯭ꯔꯦꯇꯔꯤ LS ꯁꯩꯈꯣꯖꯥꯡ ꯕꯥꯏꯇꯦꯅ ꯃ꯭ꯌꯥꯟꯃꯥꯔꯗ ꯒꯥꯔꯤ ꯆꯪꯕ ꯌꯥꯗꯕ ꯑꯁꯤꯒꯤ ꯃꯇꯥꯡꯗ ꯇꯦꯡꯅꯧꯄꯜ ꯑꯃꯗꯤ ꯃꯣꯔꯦꯗ ꯊꯥ ꯈꯨꯗꯤꯡꯒꯤ ꯄꯥꯡꯊꯣꯛꯄ ꯃꯤꯌꯥꯝꯒꯤ ꯅꯨꯃꯤꯠꯁꯤꯡꯗ ꯀꯌꯥꯔꯛ ꯍꯟꯅ ꯄꯨꯈꯠꯂꯕꯁꯨ ꯉꯁꯤ ꯐꯥꯎꯕ ꯊꯕꯛ ꯑꯣꯏꯅ ꯑꯣꯟꯊꯣꯔꯛꯄ ꯂꯩꯇ꯭ꯔꯤ꯫ ꯃꯁꯤꯅ ꯂꯩꯕꯥꯛ ꯑꯅꯤꯒꯤ ꯃꯔꯨꯞ ꯃꯄꯥꯡ ꯑꯣꯏꯕꯒꯤ ꯋꯥꯈꯜꯂꯣꯟ ꯑꯗꯨ ꯂꯩꯍꯟꯗ꯭ꯔꯦ꯫ ꯃ꯭ꯌꯥꯟꯃꯥꯔꯒꯤ ꯃꯤꯑꯣꯏꯁꯤꯡꯅ ꯃꯣꯔꯦꯔꯣꯝꯗ ꯄꯣꯠ ꯆꯩ ꯀꯌꯥ ꯌꯣꯟꯗꯨꯅ ꯑꯊꯦꯡꯕ ꯐꯥꯎꯕ ꯂꯩꯔꯤ꯫ ꯍꯥꯟꯅꯗꯤ ꯃꯣꯔꯦ ꯄꯨꯂꯤꯁꯅ ꯃ꯭ꯌꯥꯟꯃꯥꯔꯁꯤꯡ ꯆꯠꯈꯤꯅꯕꯒꯤ ꯊꯕꯛ ꯄꯥꯏꯈꯠꯂꯝꯕꯅꯤ, ꯑꯗꯨꯕꯨ ꯉꯁꯤꯗꯤ ꯃꯗꯨ ꯎꯕ ꯐꯪꯈꯤꯗ꯭ꯔꯦ ꯍꯥꯏꯔꯤ꯫ ꯃꯌꯥꯝꯒꯤ ꯅꯨꯃꯤꯠꯇꯁꯨ ꯑꯅꯤꯔꯛ ꯑꯍꯨꯝꯂꯛ ꯄꯨꯊꯣꯛꯈ꯭ꯔꯦ꯫ ꯀꯩꯇꯧꯕꯒꯤ ꯍꯧꯖꯤꯛꯐꯥꯎ ꯃꯅꯤꯄꯨꯔ ꯒꯚꯔꯟꯃꯦꯟꯠ ꯑꯣꯐ ꯃꯅꯤꯄꯨꯔꯅ, ꯁ꯭ꯇꯦꯠꯅ ꯃꯁꯤꯁꯤ ꯏꯅꯤꯁꯤꯌꯦꯇꯤꯚ ꯄꯠ ꯂꯧꯗꯕ꯭ꯔꯥ? ꯑꯗꯨꯗꯤ ꯃꯈꯣꯏꯒꯤ ꯒꯥꯔꯤ ꯆꯪꯂꯒ ꯑꯩꯈꯣꯏꯒꯤ ꯒꯥꯔꯤ ꯆꯪꯕ ꯌꯥꯗ꯭ꯔꯗꯤ ꯃꯈꯣꯏ ꯒꯥꯔꯤ ꯆꯪꯕꯗꯣ ꯊꯤꯡꯁꯤꯔꯥ? ꯅꯠꯇ꯭ꯔꯗꯤ ꯑꯩꯈꯣꯏꯒꯤ ꯒꯥꯔꯤꯁꯨ ꯕꯔꯃꯥꯗ ꯆꯪꯅꯉꯥꯏꯁꯦ ꯒꯚꯔꯟꯃꯦꯟꯠ ꯑꯣꯐ ꯃꯅꯤꯄꯨꯔꯅ ꯃꯁꯤ ꯑꯊꯨꯕꯗ ꯏꯅꯤꯁꯤꯌꯦꯇꯤꯚ ꯄꯠ ꯂꯧꯕꯤꯔꯒ ꯑꯩꯈꯣꯏꯒꯤ ꯒꯥꯔꯤꯁꯨ ꯐ꯭ꯔꯦꯟꯁꯤꯞꯅꯦ ꯍꯥꯏꯔꯒ ꯐ꯭ꯔꯦꯟꯁꯤꯞꯀꯤ ꯑꯁꯦꯡꯕ ꯄꯨꯊꯣꯛꯁꯦ ꯍꯥꯏꯅ ꯑꯩꯅ ꯉꯁꯤ ꯆꯤꯐ ꯑꯦꯁꯣꯁꯤꯌꯦꯁꯟ ꯁꯦꯀ꯭ꯔꯦꯇꯔꯤꯅ ꯒꯚꯔꯟꯃꯦꯟꯠꯗꯁꯨ ꯑꯄꯤꯜ ꯇꯧꯏ꯫ ꯉꯁꯤ ꯑꯌꯥꯕ ꯑꯩꯈꯣꯏꯒꯤꯁꯨ ꯆꯪꯅꯅꯕ ꯉꯁꯤ ꯒꯚꯔꯟꯃꯦꯟꯠ ꯑꯣꯐ ꯏꯟꯗꯤꯌꯥ ꯑꯣꯊꯣꯔꯤꯇꯤꯅ, ꯒꯚꯔꯟꯃꯦꯟꯠ ꯑꯣꯐ ꯁ꯭ꯇꯦꯠꯅ ꯅꯠꯇ꯭ꯔꯒ ꯒꯚꯔꯟꯃꯦꯟꯠ ꯑꯣꯐ ꯏꯟꯗꯤꯌꯥꯅ ꯁꯤ ꯏꯅꯤꯁꯤꯌꯦꯇꯤꯚ ꯂꯧꯔꯒ ꯆꯪꯅꯉꯥꯏꯁꯦ ꯏꯅꯤꯁꯤꯌꯦꯇꯤꯚ ꯂꯧꯕꯤꯌꯨ ꯍꯥꯏꯅ ꯉꯁꯤ ꯑꯩꯅ ꯑꯃꯨꯛ ꯍꯟꯅ ꯑꯄꯤꯜ ꯇꯧꯖꯔꯤ꯫ ꯉꯔꯥꯡ ꯅꯨꯃꯤꯗꯥꯡ ꯄꯨꯡ 11ꯔꯣꯝ ꯇꯥꯕ ꯑꯗꯨꯋꯥꯏꯗ ISTVꯒꯤ ꯁꯔꯚꯤꯁ ꯄ꯭ꯔꯣꯚꯥꯏꯗꯔ ꯑꯃ ꯑꯣꯏꯔꯤꯕ ꯒ꯭ꯂꯣꯕꯦꯜ ꯚ꯭ꯌꯨ ꯁꯦꯛꯃꯥꯏ ꯅꯦꯠꯋꯥꯔꯛꯀꯤ ꯑꯣꯞꯇꯤꯀꯦꯜ ꯂꯥꯏꯟ ꯃꯍꯥꯔꯥꯕꯤ ꯕꯁ ꯁ꯭ꯇꯣꯞ ꯃꯄꯥꯗ ꯁꯛꯈꯪꯗꯕꯁꯤꯡꯅ ꯀꯛꯊꯠꯂꯝꯃꯦ꯫ ꯃꯁꯤꯅ ꯃꯔꯝ ꯑꯣꯏꯔꯒ ꯂꯥꯏꯟ ꯑꯁꯤꯅ ꯀꯣꯟꯕ ꯅꯦꯠꯋꯥꯔꯛ ꯑꯁꯤꯒꯤ ꯁꯕꯁꯀ꯭ꯔꯥꯏꯕꯔꯁꯤꯡꯗ ꯁꯤꯒꯅꯦꯜ ꯄꯤꯕ ꯉꯝꯂꯨꯗ꯭ꯔꯦ꯫ ꯂꯥꯏꯟ ꯀꯛꯊꯠꯄꯗ ꯆꯦꯟꯅꯕ ꯃꯤꯑꯣꯏꯒꯤ ꯃꯃꯤꯡ ꯃꯊꯥ ꯄꯤꯕ ꯉꯝꯕꯗ ꯂꯨꯄꯥ 10,000 ꯄꯤꯒꯅꯤ ꯍꯥꯏꯅ ꯅꯦꯠꯋꯥꯔꯛ ꯑꯁꯤꯅ ꯈꯪꯍꯜꯂꯛꯂꯤ꯫ ꯆꯍꯤ ꯅꯧꯔꯤꯕꯤ ꯅꯨꯄꯤ ꯃꯆꯥ ꯑꯃꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯜꯂꯕ ꯃꯇꯨꯡ ꯍꯥꯠꯈꯤꯕꯗ ꯃꯔꯥꯜ ꯂꯩꯔꯕ ꯃꯤꯑꯣꯏ ꯁꯤꯕꯒꯤ ꯆꯩꯔꯥꯛ ꯀꯣꯔꯠꯅ ꯄꯤꯈꯤꯕ ꯑꯦꯝꯁꯨ ꯋꯨꯃꯦꯟꯁ ꯋꯤꯡꯅ ꯀꯣꯔꯠꯀꯤ ꯋꯥꯌꯦꯜꯕꯨ ꯇꯔꯥꯝꯅ ꯑꯣꯛꯈ꯭ꯔꯦ꯫ ꯃꯇꯝ ꯀꯌꯥꯒꯤ ꯃꯃꯥꯡꯗꯒꯤ ꯔꯦꯄꯤꯁꯁꯤꯡꯕꯨ ꯃꯔꯨ ꯐꯪꯅ ꯃꯨꯊꯠꯅꯕ ꯑꯦꯝꯁꯨꯅ ꯃꯤꯌꯥꯝꯒ ꯂꯣꯏꯅꯅ ꯒꯚꯔꯟꯃꯦꯟꯠꯇ ꯇꯛꯁꯤꯟꯗꯨꯅ ꯂꯥꯛꯈꯤꯕꯅꯤ꯫ ꯑꯦꯟꯇꯤ ꯔꯦꯞ ꯂꯣ ꯑꯃ ꯁꯦꯝꯕꯤꯅꯕ ꯋꯥꯐꯝ ꯃꯅꯤꯄꯨꯔꯒꯤ ꯒꯚꯔꯅꯔ ꯑꯃꯗꯤ ꯆꯤꯐ ꯃꯤꯅꯤꯁꯇꯔꯅ ꯃꯤꯌꯥꯝ ꯈꯪꯅ ꯆꯞ ꯆꯥꯕ ꯐꯤꯔꯦꯞ ꯂꯧꯔꯛꯀꯅꯤ ꯑꯃꯗꯤ ꯍꯟꯗꯛ ꯄꯥꯡꯊꯣꯛꯈꯤꯕ ꯑꯦꯁꯦꯝꯕ꯭ꯂꯤ ꯃꯤꯐꯝꯗ ꯕꯤꯜ ꯑꯣꯏꯅ ꯄꯨꯊꯣꯛꯅꯕ ꯍꯣꯠꯅꯒꯅꯤ ꯍꯥꯏꯈꯤꯕ ꯋꯥꯐꯝ ꯇꯨꯃꯤꯟꯅ ꯂꯩꯁꯤꯟꯈꯤꯕꯗ ꯑꯦꯝꯁꯨ ꯋꯨꯃꯦꯟꯁ ꯋꯤꯡꯅ ꯇꯔꯥꯏꯅ ꯂꯧꯗꯦ꯫ ꯂꯝꯗꯝ ꯑꯁꯤꯗ ꯂꯤꯁꯥꯡ ꯁꯤꯠꯅ ꯅꯨꯄꯤ ꯑꯉꯥꯡꯁꯤꯡꯗ ꯅꯝꯖꯥ ꯅꯝꯊꯦꯛꯅꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯒꯤ ꯃꯊꯛꯇ ꯃꯃꯜ ꯌꯥꯝꯂꯕ ꯄꯨꯟꯁꯤ ꯀꯌꯥꯁꯨ ꯃꯤꯅꯨꯡꯁꯤ ꯂꯩꯇꯅ ꯍꯥꯠꯇꯣꯛꯄꯤꯈꯤꯕꯒꯤ ꯊꯧꯗꯣꯛ ꯀꯌꯥꯒꯤ ꯑꯆꯨꯝꯕ ꯋꯥꯌꯦꯜ ꯉꯁꯤ ꯐꯥꯎꯕ ꯄꯤꯕ ꯉꯝꯗꯅ ꯂꯩꯔꯤꯕꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ ꯂꯧꯃꯤꯟꯅꯁꯤ꯫ ꯅꯠꯇꯦ, ꯆꯠꯂꯒꯦꯕ꯫ ꯄ꯭ꯂꯤꯖ, ꯑꯩ ꯆꯠꯂꯒꯦꯕ꯫ ꯏꯂꯦꯛꯁꯟꯒꯤ ꯃꯇꯝ ꯂꯣꯏꯈ꯭ꯔꯕꯗꯤ ꯑꯗꯨꯗꯤ ꯃꯥ ꯑꯃꯨꯛ ꯎꯅꯕ ꯐꯪꯂꯔꯣꯏ꯫ ꯑꯁꯨꯝ ꯇꯧꯅ ꯃꯦꯡꯒꯣ ꯁꯤꯖꯟꯗ ꯆꯠꯈ꯭ꯔꯕꯗ ꯑꯗꯨꯝ ꯍꯥꯏꯅ ꯋꯤꯡꯀꯤꯁ ꯃꯦꯡꯒꯣ ꯁ꯭ꯋꯤꯁ ꯔꯣꯜꯁꯨ ꯑꯗꯨꯝ ꯐꯪꯂꯔꯣꯏ, ꯈꯪꯉꯦꯗꯅ? National Handloom Expo 2018-19꯫ Manipur ꯌꯥꯎꯅ ꯏꯟꯗꯤꯌꯥꯒꯤ ꯃꯐꯝ ꯀꯌꯥꯗ ꯅꯦꯁꯅꯦꯜ ꯍꯦꯟꯗꯂꯨꯝ ꯑꯦꯛꯁꯄꯣ 2018-19 ꯄꯥꯡꯊꯣꯛꯆꯔꯒꯅꯤ꯫ ꯀꯣꯜꯀꯇꯥꯗ ꯂꯥꯛꯂꯤꯕ ꯖꯨꯂꯥꯏꯒꯤ ꯇꯥꯡ 31, ꯗꯦꯜꯂꯤꯗꯅ ꯂꯥꯛꯂꯤꯕ ꯁꯦꯞꯇꯦꯝꯕꯔꯒꯤ ꯇꯥꯡ 15, ꯃꯅꯤꯄꯨꯔꯒꯤ ꯑꯣꯏꯅ ꯏꯝꯐꯥꯜꯗ ꯂꯥꯛꯂꯤꯕ ꯑꯣꯛꯇꯣꯕꯔꯒꯤ ꯇꯥꯡ 11 ꯑꯃꯗꯤ ꯅꯤꯂꯀꯨꯊꯤꯗꯅ ꯂꯥꯛꯂꯤꯕ ꯑꯣꯛꯇꯣꯕꯔꯒꯤ ꯇꯥꯡ 25꯫ Sponsored by Development Commissioner for Handlooms, Ministry of Textiles, Government of India꯫ ꯁꯤꯟꯖ ꯂꯥꯡꯖꯔꯤꯕ ꯑꯃꯗꯤ ꯄꯥꯎꯖꯦꯟꯖꯔꯤꯕ Directorate of Handlooms and Textiles, Government of Manipur꯫ A magic mix of chocolate and vanilla marble cakes from Winkies, the cake specialist. Enjoy the tastiest bread in town. Manufactured with the highest quality in the most hygienic bakery in Manipur. White bread from Likla Bakery, now Manipur's favorite bakery. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯩꯔꯣꯛ ꯀꯦꯟꯗ꯭ꯔꯒꯤ ꯃꯅꯨꯡ ꯆꯟꯕ ꯅꯣꯡꯄꯣꯛ ꯁꯦꯛꯃꯥꯏꯗ ꯂꯩꯕ ꯁꯦꯛꯃꯥꯏ ꯈꯨꯝꯕꯤ ꯍꯥꯏ ꯁ꯭ꯀꯨꯜꯒꯤ ꯃꯍꯩꯔꯣꯏꯁꯤꯡꯅ ꯍꯦꯗꯃꯥꯁꯇꯔ ꯏꯟꯆꯥꯔꯖ ꯇ꯭ꯔꯥꯟꯁꯐꯔ ꯇꯧꯈꯤꯕꯒꯤ ꯃꯥꯌꯣꯛꯇ ꯁ꯭ꯀꯨꯜ ꯒꯦꯠ ꯁꯣ ꯂꯣꯟꯁꯤꯟꯗꯨꯅ ꯈꯣꯡꯖꯪ ꯆꯪꯁꯤꯟꯈ꯭ꯔꯦ꯫ ꯁ꯭ꯇꯨꯗꯦꯟꯠꯁ ꯌꯨꯅꯤꯌꯟꯒꯤ ꯄꯕ꯭ꯂꯤꯁꯤꯇꯤ ꯁꯦꯀ꯭ꯔꯦꯇꯔꯤ ꯀꯩꯁꯥꯝ ꯔꯟꯖꯟꯅ ꯁ꯭ꯀꯨꯜ ꯑꯁꯤꯒꯤꯗꯃꯛ ꯋꯥꯖꯔꯛꯂꯕ ꯍꯦꯗꯃꯥꯁꯇꯔ ꯍꯧꯈꯤꯕ ꯖꯨꯂꯥꯏ 10ꯗ ꯑꯇꯣꯞꯄ ꯁ꯭ꯀꯨꯜ ꯑꯃꯗ ꯄꯣꯁꯇꯤꯡ ꯊꯥꯈꯤ꯫ ꯃꯍꯥꯛꯄꯨ ꯁ꯭ꯀꯨꯜ ꯑꯁꯤꯗꯒꯤ ꯇ꯭ꯔꯥꯟꯁꯐꯔ ꯇꯧꯕꯤꯒꯅꯨ ꯑꯃꯗꯤ ꯑꯋꯥꯠꯄ ꯑꯣꯖꯥꯁꯤꯡ ꯍꯥꯞꯄꯤꯌꯨ ꯍꯥꯏꯅ ꯃꯍꯩꯔꯣꯏꯁꯤꯡꯅ ꯃꯃꯥꯡꯗ ꯀꯌꯥꯔꯛ ꯈꯣꯡꯖꯪ ꯆꯪꯁꯤꯟꯈ꯭ꯔꯦ꯫ ꯍꯥꯟꯅꯒꯤ ꯍꯦꯗꯃꯥꯁꯇꯔ ꯑꯁꯤ ꯁ꯭ꯀꯨꯜ ꯑꯁꯤꯗ ꯑꯗꯨꯃꯛ ꯊꯝꯕꯤꯗ꯭ꯔꯕꯗꯤ ꯃꯍꯩꯔꯣꯏꯁꯤꯡꯅ ꯀ꯭ꯂꯥꯁ ꯕꯣꯏꯀꯣꯠ ꯌꯥꯎꯅ ꯑꯇꯩ ꯈꯣꯡꯖꯪ ꯀꯌꯥ ꯆꯪꯁꯤꯜꯂꯒꯅꯤ ꯍꯥꯏꯔꯤ꯫ ꯙꯔꯅꯥ ꯐꯝꯖꯔꯤꯁꯤ ꯑꯩꯈꯣꯏ ꯎꯆꯤꯟꯒꯤ ꯍꯦꯗꯃꯥꯁꯇꯔ ꯇ꯭ꯔꯥꯟꯁꯐꯔ ꯇꯧꯈꯤꯕ ꯑꯣꯖꯥ ꯑꯋꯥꯠꯄꯁꯤꯡ ꯑꯩꯈꯣꯏ ꯌꯥꯅꯤꯡꯗꯦ꯫ ꯍꯥꯟꯅ ꯑꯩꯈꯣꯏ ꯗꯦꯠ 27ꯗ ꯁꯤ ꯁꯨꯃꯥꯏꯅ ꯔꯦꯂꯤ ꯆꯠꯈ꯭ꯔꯦ꯫ ꯑꯗꯣ ꯍꯧꯖꯤꯛꯐꯥꯎ ꯍꯦꯗꯃꯥꯁꯇꯔ ꯊꯥꯕꯤꯔꯛꯇ꯭ꯔꯤ꯫ ꯑꯣꯖꯥ ꯊꯥꯔꯛꯑꯦꯅꯗꯤ ꯍꯥꯏꯈ꯭ꯔꯦ, ꯑꯗꯨꯒ ꯍꯧꯖꯤꯛꯐꯥꯎ ꯖꯣꯏꯟ ꯇꯧꯗ꯭ꯔꯤ꯫ ꯑꯣꯖꯥ ꯑꯃꯈꯛꯇꯪ ꯖꯣꯏꯟ ꯇꯧꯔꯤ꯫ ꯑꯗꯨꯅ ꯃꯈꯥ ꯇꯥꯅ ꯁꯤ ꯊꯥꯕꯤꯔꯛꯇ꯭ꯔꯒꯗꯤ ꯑꯩꯈꯣꯏ ꯑꯀꯟꯕ ꯈꯣꯡꯖꯪ ꯆꯪꯁꯤꯟꯅꯤ, ꯒꯦꯠ ꯂꯣꯟꯁꯤꯟꯒꯅꯤ, ꯁ꯭ꯀꯨꯜ ꯀ꯭ꯂꯥꯁ ꯇꯧꯔꯣꯏ꯫ ꯃꯁꯤ ꯑꯩꯈꯣꯏꯅ ꯁ꯭ꯀꯨꯜꯒꯤ ꯃꯥꯏꯀꯩꯗꯒꯤ ꯍꯥꯏꯖꯔꯤ꯫ ꯍꯣꯝ ꯐꯤꯜꯝꯁꯀꯤ 10ꯔꯛ ꯁꯨꯕ ꯑꯣꯏꯅ ꯄꯨꯊꯣꯛꯄ ꯃꯅꯤꯄꯨꯔꯤ ꯐꯤꯜꯝ ꯏꯅꯝꯃ ꯐꯤꯜꯝ ꯑꯁꯤꯒꯤ ꯌꯥꯏꯐ ꯊꯧꯅꯤ ꯊꯧꯔꯝ ꯁꯉꯥꯏꯄ꯭ꯔꯧ ꯃꯃꯥꯡ ꯂꯩꯀꯥꯏꯗ ꯂꯩꯕ ꯐꯤꯜꯝ ꯑꯁꯤꯒꯤ ꯄ꯭ꯔꯗ꯭ꯌꯨꯁꯔ ꯇꯈꯦꯂꯝꯕꯝ ꯆꯟꯗ꯭ꯔꯀꯨꯃꯥꯔꯒꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯍꯤꯌꯥꯡꯂꯝ ꯀꯦꯟꯗ꯭ꯔꯒꯤ MLA Y Radheshyam, art and ꯀꯜꯆꯔꯒꯤ ꯗꯥꯏꯔꯦꯛꯇꯔ ꯑꯔꯤꯕꯝ ꯁꯤꯕꯗꯥꯁ ꯁꯔꯃ, MSCBꯒꯤ ꯗꯤꯄꯨꯇꯤ ꯃꯦꯅꯦꯖꯔ KH ꯔꯣꯃꯤꯁꯨ ꯁꯔꯨꯛ ꯌꯥꯈꯤ꯫ 2015ꯗ ꯁꯨꯃꯥꯡ ꯀꯨꯝꯍꯩ ꯑꯣꯏꯅ ꯄꯨꯊꯣꯛꯈꯤꯕ ꯏꯅꯝꯃ ꯑꯃꯁꯨꯡ 2016ꯀꯤ ꯃꯃꯥ ꯍꯥꯏꯔꯤꯕ ꯁꯨꯃꯥꯡ ꯀꯨꯝꯍꯩ ꯑꯅꯤ ꯑꯁꯤ ꯄꯨꯟꯁꯤꯟꯗꯨꯅ ꯐꯤꯜꯝ ꯑꯁꯤ ꯄꯨꯊꯣꯛꯇꯨꯅ ꯃꯤꯌꯥꯝꯗ ꯑꯅꯧꯕ ꯄꯥꯎꯖꯦꯜ ꯄꯤꯅꯅꯕ ꯍꯣꯠꯅꯕꯅꯤ ꯍꯥꯏꯅ ꯄ꯭ꯔꯗ꯭ꯌꯨꯁꯔ ꯆꯟꯗ꯭ꯔꯀꯨꯃꯥꯔꯅ ꯐꯣꯡꯗꯣꯔꯛꯂꯤ꯫ ꯃꯅꯤꯄꯨꯔꯒꯤ ꯇꯪꯗꯨ ꯂꯩꯇꯥꯗ꯭ꯔꯕ ꯃꯇꯝꯁꯤꯗ ꯑꯩꯅ ꯐꯤꯂꯝ ꯈꯔ ꯄꯨꯊꯣꯛꯆꯔꯒ ꯑꯅꯤꯡꯕ ꯄ꯭ꯔꯖꯥꯗ, ꯁꯔꯀꯥꯔꯗ ꯀꯔꯤ ꯐꯥꯎ ꯉꯝꯒꯗꯒꯦ ꯍꯥꯏꯕꯁꯤꯒꯤ ꯋꯥꯈꯜꯂꯣꯟꯗ ꯑꯩꯅ ꯐꯤꯂꯝ ꯄꯨꯊꯣꯛꯄꯁꯦ ꯀꯟꯇꯤꯅ꯭ꯌꯨꯁ ꯑꯃꯨꯛ ꯇꯧꯔꯛꯄꯅꯤ ꯍꯥꯏꯗꯅ ꯀꯩꯅꯣꯒꯤ ꯃꯦꯗꯤꯌꯥꯒꯤ ꯊꯣꯡꯗ ꯊꯝꯖꯔꯤ꯫ KSTPꯒꯤ ꯂꯥꯟꯃꯤ ꯁꯪꯂꯨꯞ ꯑꯃ ꯑꯣꯏꯔꯤꯕ ꯃꯤꯂꯤꯇꯔꯤ ꯖꯣꯏꯟꯠ ꯀꯃꯤꯇꯤ ꯁꯦꯝꯈꯤꯕ ꯑꯍꯨꯝꯂꯛ ꯁꯨꯕ ꯃꯄꯣꯛ ꯀꯨꯝꯑꯣꯟ ꯊꯧꯔꯝ ꯄꯥꯔꯇꯤ ꯑꯁꯤꯒꯤ ꯖꯦꯅꯔꯦꯜ ꯍꯦꯗꯀ꯭ꯋꯥꯔꯇꯔꯗ ꯑꯆꯝꯕ ꯊꯧꯔꯝ ꯑꯃꯒ ꯂꯣꯏꯅꯅ ꯄꯥꯡꯊꯣꯛꯈ꯭ꯔꯦ ꯍꯥꯏꯔꯤ꯫ ꯂꯨꯞ ꯑꯁꯤꯒꯤ ꯁꯦꯀ꯭ꯔꯦꯇꯔꯤ ꯄꯕ꯭ꯂꯤꯁꯤꯇꯤ ꯑꯦꯟ ꯄ꯭ꯔꯣꯄꯦꯒꯟꯗꯥ ꯅꯤꯡꯊꯦꯝ ꯃꯉꯥꯡꯒꯤ ꯆꯦꯔꯣꯜ ꯑꯃꯅ ꯊꯧꯔꯝ ꯑꯁꯤꯗ ꯄꯥꯔꯇꯤꯒꯤ ꯄ꯭ꯔꯁꯤꯗꯦꯟꯠ ꯊꯧꯕꯝ ꯃꯉꯥꯡꯅ ꯂꯨꯆꯤꯡꯗꯨꯅ ꯂꯝꯗꯝ ꯑꯁꯤꯒꯤ ꯃꯤꯌꯥꯝꯕꯨ ꯏꯀꯥꯏ ꯈꯨꯝꯅꯕ ꯎꯠꯄꯒ ꯂꯣꯏꯅꯅ ꯂꯩꯈꯤꯗ꯭ꯔꯕ ꯑꯊꯧꯕ ꯑꯊꯧꯕꯤꯁꯤꯡ, ꯄꯥꯔꯇꯤꯒꯤ ꯀꯝꯔꯦꯗꯁꯤꯡ ꯑꯃꯗꯤ ꯂꯝꯗꯝ ꯑꯁꯤꯒꯤ ꯌꯥꯑꯣꯟꯂꯨꯞꯁꯤꯡꯗ ꯏꯀꯥꯏ ꯈꯨꯝꯅꯕ ꯎꯠꯈꯤ꯫ ꯌꯥꯑꯣꯜ ꯏꯍꯧ ꯑꯁꯤꯕꯨ ꯅꯨꯡꯁꯤꯗꯨꯅ ꯑꯃꯗꯤ ꯊꯥꯖꯕ ꯊꯝꯗꯨꯅ ꯃꯇꯝ ꯃꯇꯝꯒꯤ ꯑꯣꯏꯕ ꯊꯕꯛ ꯊꯧꯔꯝꯗ ꯍꯛꯊꯦꯡꯅꯅ ꯅꯠꯇ꯭ꯔꯒ ꯅꯥꯀꯣꯏꯅꯅ ꯃꯇꯦꯡ ꯄꯥꯡꯕꯤꯔꯛꯈꯤꯕꯁꯤꯡꯒꯤ ꯃꯐꯝꯗꯁꯨ ꯊꯥꯒꯠꯄ ꯐꯣꯡꯗꯣꯛꯈꯤ꯫ ꯀꯩꯁꯨꯝꯁꯪꯗ ꯂꯩꯔꯤꯕ ꯄꯥꯔꯇꯤꯒꯤ ꯀꯝꯔꯦꯗꯁꯤꯡꯗꯁꯨ ꯏꯀꯥꯏ ꯈꯨꯝꯅꯕ ꯎꯠꯂꯛꯂꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯇꯝꯒ ꯆꯨꯅꯕ ꯈꯨꯠꯁꯨ ꯈꯨꯠꯂꯥꯏ ꯂꯩꯇꯕꯗꯒꯤ ꯃꯤꯇꯣꯞꯁꯤꯡ ꯆꯪꯁꯤꯜꯂꯛꯄ ꯊꯤꯡꯅꯅꯕ ꯍꯣꯠꯅꯕꯗ ꯖꯤꯔꯤꯕꯥꯝꯗ ꯄꯨꯂꯤꯁꯅ ꯈꯨꯗꯣꯡꯆꯥꯗꯕ ꯃꯥꯌꯣꯛꯅꯔꯦ꯫ ꯑꯃꯗꯤ ꯕꯣꯂꯦꯔꯣ ꯄꯤꯀꯞ ꯑꯃꯅ ꯊꯣꯝꯕꯗꯒꯤ ꯃꯍꯩꯔꯣꯏ ꯅꯤꯄꯥꯟ ꯁꯣꯛꯂꯦ, ꯃꯍꯩꯔꯣꯏ ꯃꯔꯤꯒꯤ ꯐꯤꯕꯝ ꯂꯨꯔꯤ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫